ꯃꯔꯝ ꯑꯗꯨꯅ ꯑꯩꯈꯣꯏꯅ ꯉꯁꯤ ꯂꯤꯗ ꯇꯧꯔꯒ ꯂꯩꯕ ꯃꯐꯝꯁꯤꯗꯩꯗ ꯑꯩꯈꯣꯏ ꯃꯌꯥꯝꯅ ꯂꯩꯃꯤꯟꯅꯔꯤꯕ ꯐꯨꯔꯨꯞ ꯈꯨꯔꯝ ꯈꯨꯗꯤꯡꯃꯛꯁꯦ, ꯃꯁꯤꯗ ꯑꯩꯅ ꯉꯁꯤꯒꯤ ꯄ꯭ꯂꯦꯠꯐꯣꯝꯁꯤꯗ ꯍꯥꯏꯖꯔꯤ, ꯏꯀꯣꯛ ꯅꯣꯟꯅ ꯍꯥꯏꯖꯕꯅꯤ, ꯃꯌꯥꯝꯅ ꯅꯨꯡꯁꯤꯅ ꯇꯥꯕꯤꯌꯨ꯫ ꯑꯩꯈꯣꯏ ꯂꯨꯆꯤꯡꯕ ꯑꯃꯈꯛ ꯗꯔꯀꯥꯔ ꯑꯣꯏ꯫ ꯀꯔꯝꯕ ꯂꯨꯆꯤꯡꯕ? ꯄꯩꯁꯥ ꯆꯥꯗꯕ, ꯏꯃꯥ ꯂꯩꯕꯥꯛꯀꯤꯗꯃꯛꯇ ꯁꯤꯗꯣꯛꯄ ꯉꯝꯕ, ꯑꯆꯨꯝꯕ ꯆꯠꯄ, ꯄꯨꯝꯅꯃꯛꯄꯨ ꯌꯥꯏꯐꯅꯕ ꯍꯣꯠꯅꯕ, ꯃꯤꯌꯥꯝꯒꯤ ꯁꯦꯕꯥ ꯃꯇꯤꯛ ꯆꯥꯅ ꯇꯧꯕ, ꯃꯁꯤꯒꯨꯝꯕ ꯃꯤ ꯑꯃꯈꯛ ꯗꯔꯀꯥꯔ ꯑꯣꯏꯌꯦ꯫ ꯑꯗꯨꯒꯤ ꯃꯤꯗꯣ ꯑꯩꯈꯣꯏ ꯃꯌꯥꯝ ꯊꯤꯃꯤꯟꯅꯁꯦ꯫ ꯂꯩꯒꯅꯤꯌꯦ ꯏꯃꯥ ꯂꯩꯕꯥꯛꯁꯤꯗ꯫ ꯍꯨꯔꯥꯟꯕ ꯃꯌꯥꯝꯁꯤꯗꯤꯅꯦ ꯂꯣꯏꯁꯤꯟꯈ꯭ꯔꯗꯧꯅꯤꯅꯦ ꯑꯩꯈꯣꯏꯅ꯫ ꯉꯁꯤ ꯑꯃ ꯊꯣꯛ, ꯍꯌꯦꯡ ꯑꯃ ꯊꯣꯛ, ꯍꯪꯆꯤꯠ ꯑꯃ ꯊꯣꯛ, ꯆꯍꯤ 74-5 ꯆꯨꯞꯅ ꯑꯩꯈꯣꯏ ꯈꯥꯡꯉꯛꯄ ꯅꯠꯇ꯭ꯔꯣ? 1949, 16 ꯑꯣꯛꯇꯣꯕꯔꯗꯒꯤ 15 ꯑꯣꯛꯇꯣꯕꯔꯗ ꯉꯁꯤ ꯑꯩꯈꯣꯏꯅ ꯚꯥꯔꯠ ꯕꯔꯁꯒ ꯄꯨꯟꯕ ꯃꯇꯝꯗ ꯅꯣꯡ ꯍꯦꯛ ꯉꯥꯟꯕꯒ ꯑꯩꯈꯣꯏꯒꯤ ꯆꯤꯐ ꯁꯦꯀ꯭ꯔꯦꯇꯔꯤ, ꯆꯤꯐ ꯀꯃꯤꯁꯅꯔ ꯀꯔꯤ ꯇꯧꯈꯤꯒꯦ ꯃꯌꯥꯝ ꯈꯪꯕꯤꯗ꯭ꯔꯣ? ꯃꯌꯥꯝ ꯄꯨꯝꯅꯃꯛꯅ ꯄꯥꯏꯍꯟꯈꯤꯕꯅꯤ꯫ ꯉꯁꯤ ꯁꯤꯛꯀꯤꯝꯅ 1975ꯇ ꯂꯧꯁꯤꯟꯈꯤꯕꯕꯨ ꯑꯗꯨꯒꯨꯝꯕ ꯑꯔꯥꯟꯕ ꯇꯧꯕ ꯀꯪꯒ꯭ꯔꯦꯁ, BJP, ꯍꯥꯕꯤ ꯖꯥꯕꯤ ꯃꯌꯥꯝꯁꯦ ꯆꯪꯕ ꯉꯝꯈꯤꯕ꯭ꯔꯣ ꯁꯤꯛꯀꯤꯝꯗ? ꯑꯩꯈꯣꯏꯒꯤ 1965ꯇ ꯆꯥꯛꯂꯥꯝ ꯈꯣꯡꯆꯠ ꯇꯧꯕ ꯃꯇꯝꯗ ꯃꯤ ꯃꯔꯤ ꯁꯤꯈꯤꯕꯗꯣ ꯀꯅꯥꯅ ꯍꯥꯠꯈꯤꯕꯅꯣ? ꯃꯗꯨꯒꯤ ꯅꯨꯃꯤꯠ ꯑꯗꯨꯗꯒꯤ ꯀꯪꯒ꯭ꯔꯦꯁ ꯑꯁꯦ ꯃꯔꯧ ꯐꯪꯅ ꯃꯨꯊꯠꯀꯗꯕꯅꯤ ꯂꯩꯃꯥꯏꯁꯤꯗꯒꯤ꯫ ꯑꯩꯈꯣꯏꯅ ꯃꯤ ꯑꯣꯏꯗꯕ, ꯋꯥꯈꯜ ꯈꯟꯊꯕ ꯉꯝꯗꯕ, ꯆꯦꯛꯁꯤꯟꯗꯕ ꯄ꯭ꯔꯖꯥ ꯑꯃ ꯑꯣꯏꯕꯗꯒꯤ ꯁꯣꯏꯈꯤꯕ ꯅꯠꯇ꯭ꯔꯥ? ꯇꯦꯀ꯭ꯔꯨꯄꯥꯠꯇ ꯏꯆꯥ 18ꯒꯤ ꯃꯣꯡꯐꯝ ꯊꯝꯕ ꯃꯇꯝꯗ BJPꯅ ꯍꯥꯠꯄꯅꯦꯁꯦ ꯑꯩꯈꯣꯏ ꯃꯌꯦꯛ ꯁꯦꯡꯅ ꯈꯪꯉꯤ꯫ ꯑꯗꯨꯕꯨ ꯅꯨꯃꯤꯠꯇꯨꯗꯒꯤ ꯍꯧꯅ BJP ꯆꯪꯍꯜꯂꯣꯏꯗꯕꯅꯤ꯫ ꯑꯩꯈꯣꯏ ꯀꯔꯤꯒꯤ ꯑꯁꯨꯛ ꯌꯥꯝꯅ ꯋꯥꯈꯜ ꯈꯟꯕ ꯊꯣꯛꯇꯕꯅꯣ ꯑꯃꯗꯤ ꯆꯦꯛꯁꯤꯟꯗꯕꯅꯣ? ꯑꯩꯈꯣꯏ ꯃꯣꯏꯗꯒꯤ ꯅꯤꯔꯒ ꯆꯥꯒꯗ꯭ꯔꯥ? ꯑꯩꯈꯣꯏ ꯄꯥꯡꯒꯜ ꯂꯩꯔꯤ, ꯈꯨꯠ ꯈꯣꯡ ꯀꯔꯤ ꯋꯥꯠꯂꯤ ꯑꯩꯈꯣꯏ? ꯑꯩꯈꯣꯏ ꯏꯔꯝꯗꯝ ꯂꯩꯍꯥꯎ ꯐꯈ꯭ꯔꯕ, ꯃꯤꯅ ꯄꯣꯠ ꯑꯃ ꯊꯥꯕꯗ 10 ꯄꯥꯟꯕꯗ ꯑꯩꯈꯣꯏꯒꯤꯗꯤ 100 ꯄꯥꯟꯕꯅꯤ꯫ ꯏꯕꯨꯛ ꯊꯟꯅꯕ ꯆꯥꯅꯅꯕ ꯑꯩꯈꯣꯏ ꯍꯣꯠꯅꯒꯅꯤ꯫ ꯏꯄꯥ ꯏꯄꯨꯅ ꯅꯤꯔꯒ ꯆꯥꯔꯝꯕ꯭ꯔꯥ ꯑꯩꯈꯣꯏꯁꯦ? ꯑꯩꯈꯣꯏꯕꯨ ꯑꯁꯨꯛ ꯌꯥꯝꯅ ꯃꯤꯅꯥꯏ ꯅꯩꯊꯥꯡꯗꯧꯅ ꯑꯩꯈꯣꯏꯕꯨ ꯊꯝꯕꯤꯕ, ꯀꯥꯡꯄꯣꯛꯄꯤꯗ ꯂꯝꯕꯤ ꯍꯥꯡꯉꯦꯌꯦ꯫ ꯍꯌꯦꯡ ꯍꯪꯆꯤꯠ ꯑꯃꯨꯛ, ꯀꯔꯤ, ꯏꯀꯣꯅꯣꯃꯤ ꯕ꯭ꯂꯣꯀꯦꯠ ꯇꯧꯔꯦꯌꯦ꯫ ꯍꯥ? ꯀꯅꯥꯅꯣ ꯍꯧꯖꯤꯛ ꯆꯠꯄ ꯉꯝꯗꯣꯏꯁꯦ? ꯑꯝꯇ ꯆꯠꯂꯨꯅꯦ ꯁꯤꯗ꯫ ꯃꯤꯅꯤꯁꯇꯔ, ꯆꯤꯐ ꯃꯤꯅꯤꯁꯇꯔꯅꯤ ꯀꯥꯏꯅ ꯑꯩꯈꯣꯏꯅ ꯈꯟꯈꯤꯕ ꯃꯤꯍꯨꯠ ꯃꯌꯥꯝꯗꯣ ꯑꯝꯇ ꯆꯠꯂꯣ꯫ ꯀꯪꯒ꯭ꯔꯦꯁꯀꯤ ꯋꯥ ꯈꯪꯗꯦ, ꯑꯩꯈꯣꯏ BJP ꯋꯥ ꯈꯪꯗꯦ, ꯃꯤꯍꯨꯠ ꯃꯌꯥꯝꯗꯣ ꯑꯝꯇ ꯆꯠꯂꯨ꯫ ꯃꯤꯍꯨꯠ ꯃꯌꯥꯝꯅ ꯑꯝꯇ ꯆꯠꯂꯣ, ꯅꯣꯏ ꯒꯥꯔꯤ ꯐꯖ ꯐꯖꯕꯗ ꯇꯣꯡꯉꯒ ꯀꯥꯡꯄꯣꯛꯄꯤꯗꯒ ꯀꯨꯝꯗꯅ ꯈꯣꯠꯇꯅ ꯆꯥ ꯅꯨꯡ ꯊꯛꯇꯅ ꯑꯝꯇ ꯇꯧꯅꯦ꯫ ꯑꯩꯈꯣꯏ ꯃꯌꯥꯝꯒꯤ ꯃꯍꯨꯠ ꯁꯤꯜꯂ ꯅꯣꯏ ꯆꯠꯂꯣ꯫ ꯅꯣꯏ 40 ꯅꯠꯇ꯭ꯔꯣ? ꯑꯃꯤꯠ ꯁꯥꯍꯒꯤ ꯀꯥꯗ ꯅꯍꯥꯟꯋꯥꯏꯖꯅ ꯀꯣꯂꯣꯝꯅ ꯊꯥꯔꯛꯄꯗꯣ, ꯑꯗꯨ ꯀꯅꯥ ꯊꯥꯔꯤꯅꯣ? ꯑꯩꯈꯣꯏ ꯀꯦꯟꯗ꯭ꯔ 40ꯒꯤ ꯄ꯭ꯔꯖꯥ 40ꯗ ꯊꯥꯔꯤꯕꯅꯤꯅꯦ꯫ ꯑꯗꯣ ꯄꯨꯟꯁꯤꯗ ꯀꯥꯎ ꯌꯥꯒꯗ꯭ꯔꯣ? ꯑꯩꯈꯣꯏꯗꯤ ꯑꯏꯕꯤꯅꯦ, ꯏꯔꯒ ꯊꯝꯃꯝꯃꯗꯧꯅꯤ꯫ ꯏꯃꯥ ꯂꯩꯕꯥꯛꯁꯤꯗ ꯆꯥꯔꯣꯟ ꯁꯨꯔꯣꯟ ꯇꯨꯡꯒꯤ ꯃꯔꯣꯟ ꯀꯌꯥꯅ ꯂꯥꯛꯄꯗ MLA 40ꯗ ꯀꯣꯂꯣꯝꯅ ꯊꯥꯔꯛꯑꯦ ꯍꯥꯏꯕꯁꯦ ꯑꯩꯈꯣꯏ ꯏꯔꯒ ꯊꯝꯃꯝꯃꯗꯧꯕꯅꯤ꯫ ꯍꯤꯁꯇ꯭ꯔꯤ ꯑꯣꯏꯅ ꯂꯩꯍꯧꯔꯗꯧꯕꯅꯤ꯫ ꯑꯁꯨꯛ ꯌꯥꯝꯅ ꯊꯃꯣꯏ ꯀꯥꯏꯕ, ꯑꯁꯨꯛ ꯌꯥꯝꯅ ꯑꯩꯈꯣꯏꯕꯨ ꯎꯁꯤꯠꯄꯤꯗꯕ, ꯊꯑꯣꯏꯕꯤꯗꯕ꯫ ꯉꯁꯤ BJPꯅꯦꯅ ꯂꯩꯔꯤꯕ ꯃꯌꯥꯝꯁꯦ ꯀꯪꯒ꯭ꯔꯦꯁ ꯉꯥꯛꯇ ꯅꯠꯇ꯭ꯔꯣ? ꯅꯣꯏ ꯀꯅꯥꯅ BJPꯅꯦꯅ ꯃꯌꯦꯛ ꯁꯦꯡꯅ ꯂꯥꯏꯕꯛꯇ ꯊꯦꯠꯂ ꯂꯩꯕ꯭ꯔꯣ? ꯅꯣꯏ ꯀꯪꯒ꯭ꯔꯦꯁꯅꯦꯅ ꯀꯅꯥꯅ ꯅꯔꯥꯏꯕꯛ ꯊꯦꯠ ꯂꯩꯕꯅꯣ? NPP ꯍꯥꯏꯕ ꯅꯨꯡꯁꯤꯈ꯭ꯔꯕ ꯏꯁꯥꯒꯤ ꯏꯄꯣꯠ ꯔꯤꯖꯅꯦꯜ ꯄꯥꯔꯇꯤ ꯑꯃ ꯁꯦꯝꯃꯒ 1968 26 ꯗꯤꯁꯦꯝꯕꯔꯗꯒꯤ ꯂꯤꯡꯈꯠꯂꯒ ꯊꯝꯕꯕꯨ ꯃꯗꯨꯗꯩ ꯇꯣꯛꯂꯛꯑꯒ ꯀꯪꯒ꯭ꯔꯦꯁꯇ ꯑꯃꯨꯛ ꯆꯣꯡꯁꯤꯟꯕ ꯅꯠꯇ꯭ꯔꯥ ꯃꯌꯥꯝ? 1972ꯗ ꯑꯂꯤꯃꯨꯗꯤꯟꯅ ꯄꯥꯟꯕꯤꯕ ꯃꯇꯝꯗ ꯅꯠꯇ꯭ꯔꯥ ꯉꯁꯤ ꯄꯨꯁꯜꯂꯛꯑꯝꯕ ꯔꯤꯝꯁ, ꯌꯦꯡꯕꯤꯌꯨ, ꯃꯦꯟ ꯒꯦꯠꯇ 1972 ꯊꯥꯕꯅꯤ꯫ ꯃꯤꯌꯥꯝ ꯌꯦꯡꯕꯤꯗꯕ ꯇꯧꯒꯅꯨ, ꯆꯦꯛꯁꯤꯟꯕꯤꯗꯕ ꯇꯧꯒꯅꯨ꯫ ꯑꯗ MU ꯀꯅꯥꯅ ꯄꯣꯔꯛꯑꯝꯃꯤ? ꯀꯪꯒ꯭ꯔꯦꯁꯅ ꯇꯧꯋꯦꯅꯦ꯫ ꯃꯥ ꯑꯂꯤꯃꯨꯗꯤꯟ ꯍꯣꯏꯒꯤ ꯃꯇꯝꯗ ꯄꯣꯔꯛꯑꯝꯃꯤꯕꯅꯤ꯫ ꯃꯗꯨꯅ ꯐꯝ ꯑꯗꯨ ꯁꯔꯕꯅꯥꯁ ꯁꯥꯒꯩ ꯀꯥꯏꯔꯀꯥꯟꯗ, ꯀꯪꯒ꯭ꯔꯦꯁꯇ ꯄꯥꯏꯔꯀꯥꯟꯗ, ꯀꯪꯒ꯭ꯔꯦꯁꯅ ꯁꯦꯝꯒꯠ ꯁꯥꯒꯠꯂꯦ꯫ ꯑꯗꯨ ꯀꯪꯒ꯭ꯔꯦꯁꯅ ꯄꯣꯔꯛꯑꯦ꯫ ꯑꯩꯈꯣꯏꯅ ꯄꯣꯔꯛꯏꯕ ꯍꯤꯁꯇ꯭ꯔꯤ ꯈꯨꯗꯤꯡꯃꯛ ꯈꯪꯉꯤꯕꯅꯤ꯫ MU, ꯅꯦꯍꯨꯅ ꯍꯧꯖꯤꯛ ꯂꯩꯔꯤꯕꯁꯦ ꯏꯟꯗꯤꯔꯥ ꯒꯥꯟꯙꯤ ꯌꯨꯅꯤꯚꯔꯁꯤꯇꯤꯅ ꯂꯤꯡꯈꯠꯀꯦꯅ ꯇꯧꯔꯝꯕꯗꯒꯤ ꯃꯅꯤꯄꯨꯔ ꯌꯨꯅꯤꯚꯔꯁꯤꯇꯤ ꯁꯠꯇꯅ ꯄꯨꯔꯛꯄꯗꯒꯤ ꯅꯦꯍꯨꯅ ꯊꯣꯜꯍꯧꯔꯤꯕꯅꯦ ꯑꯥꯗ꯫ ꯑꯩꯈꯣꯏꯅ ꯈꯪꯖꯕ, ꯑꯩꯈꯣꯏꯅ ꯎꯖꯕ ꯑꯆꯨꯝꯕ ꯍꯥꯏꯕꯗꯣ ꯃꯗꯨ ꯃꯥꯡꯍꯟꯒꯨꯝꯁꯤ꯫ Truth is eternal reality ꯍꯥꯏ ꯀꯣ꯫ ꯑꯗꯨꯅ those who teach truth are the true pioneers of life high. ꯃꯁꯤꯅꯤ ꯑꯩꯈꯣꯏ ꯑꯆꯨꯝꯕ ꯍꯥꯏꯕꯁꯦ ꯄꯨꯊꯣꯛꯅꯕ ꯃꯤ ꯑꯃꯈꯛ ꯗꯔꯀꯥꯔ ꯑꯣꯏ꯫ ꯃꯤ ꯑꯃꯗꯣ ꯃꯅꯤꯄꯨꯔꯗ ꯄꯥꯛ ꯁꯟꯅ ꯑꯩꯈꯣꯏ ꯃꯌꯥꯝ ꯊꯤꯃꯤꯟꯅꯁꯤ꯫ ꯅꯣꯏ ꯁꯨꯏꯁꯥꯏꯗ ꯇꯧꯒꯅꯨ, ꯅꯣꯏ ꯅꯄꯨꯛꯅꯤꯡ ꯍꯟꯊꯒꯅꯨ꯫ IDPꯁꯤꯡ ꯍꯧꯖꯤꯛ ICUꯗ ꯂꯩꯕꯗꯧꯅ ꯂꯩꯔꯤꯕꯅꯤ, ꯑꯩꯈꯣꯏ ꯈꯪꯖꯩ꯫ ꯃꯔꯝ ꯑꯗꯨꯅ ꯑꯋꯥꯕ ꯃꯆꯥ ꯂꯦꯝꯅ ꯃꯥꯡꯗꯦ ꯍꯥꯏꯕ ꯑꯃꯁꯨ ꯂꯩ꯫ ꯑꯗꯨ ꯈꯪꯅ ꯑꯩꯈꯣꯏꯅ ꯊꯃꯣꯏꯗ ꯊꯝꯃꯒ ꯉꯁꯤ ꯏꯃꯥ ꯂꯩꯕꯥꯛꯁꯤꯗ ꯑꯩꯈꯣꯏꯅ ꯑꯆꯨꯝꯕ ꯑꯩꯈꯣꯏꯒꯤ ꯏꯁꯦꯡ ꯁꯦꯡꯕ ꯏꯃꯥ ꯂꯩꯕꯥꯛꯀꯤ ꯏ ꯃꯔꯤꯛ ꯃꯔꯤꯛꯅ ꯁꯦꯝꯕ ꯑꯗꯨꯒꯨꯝꯕ ꯃꯆꯥꯁꯤꯡ ꯑꯗꯨ ꯊꯣꯛꯂꯛꯇꯨꯅ ꯑꯩꯈꯣꯏ ꯂꯣꯀꯦꯜ ꯄꯥꯔꯇꯤ ꯂꯤꯡꯈꯠꯄꯤꯌꯨ, ꯑꯩꯈꯣꯏ ꯁꯄꯣꯔꯠ ꯇꯧꯖꯒꯦ, ꯏꯃꯥ ꯂꯩꯕꯥꯛ ꯀꯜꯍꯧꯁꯤ ꯍꯥꯏꯕ꯫ ꯁꯤꯗ ꯑꯃꯨꯛ ꯂꯥꯛꯆꯒꯦ ꯏꯃꯥ꯫ ꯄꯤꯔꯤꯕ ꯔꯤꯄꯣꯔꯠꯁꯤ ꯑꯩꯈꯣꯏꯒꯤ ꯃꯅꯨꯡꯒꯤ ꯆꯥꯎꯅ ꯄꯤꯔꯤꯕ ꯔꯤꯄꯣꯔꯠꯁꯤꯗꯤ ꯑꯣꯟꯊꯣꯛꯅ ꯆꯥꯟꯅꯈꯤꯗ꯭ꯔꯕ ꯍꯥꯏꯇꯥꯔꯦ꯫ ꯑꯗꯨꯒꯤ ꯄꯣꯠ ꯑꯃꯈꯛ ꯎꯕꯗ ꯃꯤꯌꯥꯝꯅ ꯀꯣꯏꯁꯟ ꯃꯌꯥꯝ ꯑꯃ ꯍꯪꯉꯤ꯫ ꯑꯗꯨꯕꯨ ꯆꯨꯝꯕ ꯆꯨꯝꯗꯕ ꯃꯅꯨꯡꯗ ꯀꯔꯤ ꯂꯩꯕꯒꯦ ꯍꯥꯏꯕ ꯋꯥꯐꯝꯗꯨꯃꯁꯨ ꯂꯩꯖꯔꯝꯃꯅꯤ꯫ ꯑꯩꯈꯣꯏꯒꯤ ꯏꯟꯀ꯭ꯋꯥꯏꯔꯤ ꯀꯩꯀꯥ ꯇꯧꯔꯛꯑꯒꯗꯤ ꯄꯣꯠꯇꯨꯃ ꯊꯣꯛꯂꯛꯑꯅꯤ꯫ ꯍꯧꯖꯤꯛꯁꯨ ꯍꯦꯛ ꯔꯤꯄꯣꯔꯠ ꯊꯣꯛꯂꯛꯄꯒ ꯃꯌꯥꯝꯒꯤ ꯃꯥꯏꯀꯩꯗꯒꯤ ꯀꯔꯤꯅꯣꯅꯦ, ꯌꯥꯝꯅ ꯏꯟꯑꯦꯄ꯭ꯔꯣꯄ꯭ꯔꯤꯌꯦꯠ ꯑꯣꯏꯕꯒꯤ ꯃꯦꯅꯤꯄꯨꯂꯦꯠ ꯇꯧꯔꯕ꯭ꯔꯥ ꯍꯥꯏꯕꯒꯤ ꯑꯩꯈꯣꯏꯒꯤ ꯍꯩꯅꯕ ꯌꯥꯎꯔꯕ꯭ꯔꯥ ꯍꯥꯏꯕꯒꯤ ꯇꯁꯦꯡꯅ ꯍꯥꯏꯔꯀꯥꯟꯗ ꯍꯥꯏꯅꯔꯦ꯫ ꯑꯗꯨꯅ ꯁ꯭ꯋꯥꯏꯁꯤꯗ ꯑꯗꯨꯒꯨꯝꯕ ꯋꯥꯐꯝ ꯃꯅꯨꯡꯒꯤ ꯆꯨꯝꯕ ꯆꯨꯝꯗꯕ ꯍꯥꯏꯕꯗꯨꯅ ꯑꯃ ꯂꯩꯖꯔꯝꯕꯁꯨ ꯂꯩꯖꯔꯝꯃꯅꯤ꯫ ꯑꯗ ꯀꯔꯝ ꯍꯥꯏꯅ ꯌꯦꯡꯕ ꯌꯥꯏ, ꯀꯃꯥꯏꯅ ꯎꯕꯤ ꯏꯃꯥ? ꯉꯁꯤꯁꯤ ꯅꯣꯔꯠ ꯏꯁ ꯗꯥꯏꯂꯣꯛꯇ ꯑꯩꯈꯣꯏ ꯐꯝꯃꯤꯟꯅꯔꯤꯕ ꯏꯕꯨꯡ ꯑꯃꯗꯤ ꯑꯩꯒꯤ ꯏꯅꯥꯎꯅꯨꯄꯤ ꯁꯨꯖꯥꯇꯥ, ꯏꯆꯥꯅꯨꯄꯤ, ꯇꯥꯕꯤꯔꯤꯕ ꯄꯨꯝꯅꯃꯛꯇ ꯏꯀꯣꯛ ꯅꯣꯟꯅ ꯈꯨꯔꯨꯝꯖꯔꯤ꯫ ꯃꯁꯤ ꯑꯩꯈꯣꯏꯒꯤ ꯃꯅꯤꯄꯨꯔꯁꯤ ꯗꯦꯃꯣꯀ꯭ꯔꯦꯁꯤ ꯍꯥꯏꯕ ꯂꯩꯕꯥꯛꯁꯦ ꯂꯥꯛꯄꯗꯒꯤ ꯅꯠꯇ꯭ꯔꯒ ꯅꯤꯡꯊꯧ ꯄꯥꯜꯂꯤꯉꯩ ꯃꯇꯝꯗ ꯂꯥꯛꯄꯗꯒꯤ ꯑꯩꯈꯣꯏ ꯆꯌꯦꯠ ꯈꯣꯌꯦꯠꯅꯕ, ꯑꯗꯒꯤ ꯑꯆꯨꯝꯕ ꯃꯥꯡꯍꯟꯈ꯭ꯔꯕ ꯂꯩꯕꯥꯛ ꯑꯃ ꯑꯣꯏꯅ ꯁꯨꯝ ꯇꯧꯔꯛꯇꯅ ꯃꯌꯥꯝꯁꯤ ꯑꯗꯨꯝ ꯍꯥꯏꯗꯤ ꯍꯤꯡꯕꯗ ꯅꯨꯡꯉꯥꯏꯐꯝ ꯈꯪꯗꯕ ꯄꯨꯟꯁꯤ ꯃꯔꯦꯜ ꯑꯃꯗ ꯁꯨꯝ ꯂꯩꯕꯒꯨꯝꯅ ꯉꯁꯤ ꯐꯥꯎꯕ ꯑꯣꯏꯔꯤ ꯍꯥꯏꯅ ꯍꯥꯏꯖꯅꯤꯡꯉꯤ꯫ ꯃꯁꯤꯗꯩꯁꯤꯗ ꯑꯩꯈꯣꯏꯒꯤ ꯗꯦꯃꯣꯀ꯭ꯔꯦꯁꯤ ꯂꯥꯛꯄꯗꯒꯤ ꯄꯥꯜꯂꯛꯏꯕꯁꯤ ꯀꯪꯒ꯭ꯔꯦꯁꯅ ꯂꯤꯁꯥꯡ ꯁꯤꯠꯅ ꯄꯥꯜꯂꯛꯏ꯫ ꯃꯔꯛꯇ BJP ꯐꯦꯟꯖꯜꯂꯤ, ꯑꯇꯣꯞ ꯑꯇꯣꯞꯄ ꯈꯔ ꯑꯗꯨꯝ ꯄ꯭ꯂꯁ ꯇꯧꯗꯨꯅ ꯄꯥꯜꯂꯤ꯫ ꯃꯁꯤꯗꯩꯁꯤꯗ ꯑꯩꯈꯣꯏ ꯀꯪꯒ꯭ꯔꯦꯁ ꯄꯥꯜꯂꯤ ꯑꯗꯨꯝ ꯋꯥꯏ꯫ ꯑꯩꯈꯣꯏꯒꯤ ꯆꯍꯤ ꯍꯟꯗꯛꯀꯤ BJP ꯄꯥꯜꯂꯤꯁꯤꯒꯤ ꯃꯃꯥꯡꯗ ꯀꯪꯒ꯭ꯔꯦꯁꯅ ꯆꯍꯤ 15 ꯄꯥꯟꯕꯁꯦ ꯑꯩꯈꯣꯏꯗꯤ ꯆꯨꯝꯅ ꯇꯥꯖꯕꯅꯤꯀꯣ, ꯋꯥꯅꯣꯝ ꯈꯣꯠꯅꯣꯝꯕ ꯀꯩꯗꯧꯕ ꯑꯩꯈꯣꯏ ꯀꯔꯤꯝ ꯌꯥꯎꯖꯗꯦ꯫ ꯆꯤꯐ ꯃꯤꯅꯤꯁꯇꯔꯗꯣ 20% ꯍꯥꯏꯔ ꯈꯪꯅꯩ ꯀꯥꯏꯅ ꯄꯣꯁ ꯑꯣꯐꯤꯁꯇ ꯆꯥ ꯊꯛꯄ ꯆꯪꯉꯨꯕꯗ ꯉꯥꯡꯅꯩ꯫ ꯀꯔꯤꯅꯣꯅꯦ ꯍꯥꯏꯔꯤꯕ ꯋꯥꯁꯤꯕꯣ? ꯑꯩꯈꯣꯏ ꯆꯍꯤ 1980ꯗꯒꯤ ꯑꯩ ꯁꯦꯀ꯭ꯔꯦꯇꯔꯤꯌꯦꯠꯇ ꯊꯕꯛ ꯇꯧꯖꯕꯅꯤ꯫ ꯃꯗꯨꯗ ꯃꯟꯇ꯭ꯔꯤ ꯃꯟꯗꯣꯟꯁꯦ ꯑꯁꯨꯛꯀꯤ ꯃꯇꯤꯛ ꯌꯥꯝ ꯊꯦꯡꯅꯔꯛꯈ꯭ꯔꯦ꯫ ꯃꯇꯝꯗꯨꯗ ꯑꯦꯛꯁꯄꯥꯟꯁꯟ ꯌꯥꯝ ꯆꯥꯎꯔꯝꯃꯤ꯫ ꯀꯦꯕꯤꯅꯦꯠ ꯍꯥꯏꯕ, ꯑꯗꯒꯤ ꯁ꯭ꯇꯦꯠꯀꯤ ꯍꯥꯏꯕ, ꯑꯗꯨ ꯌꯥꯝ ꯆꯥꯎꯔꯝꯈ꯭ꯔꯦ꯫ ꯃꯗꯨ ꯑꯐꯕ ꯑꯃꯐꯥꯎ ꯇꯧꯕ ꯎꯔꯛꯇꯦ꯫ ꯉꯁꯤꯗꯤ ꯏꯁꯥꯒꯤ ꯆꯍꯤ 64-5 ꯁꯨꯖꯜꯂꯛꯑꯦ꯫ ꯑꯗꯨꯕꯨ ꯅꯤꯡꯕ ꯀꯥꯏꯅ ꯀꯥꯏꯅ ꯃꯤꯍꯨꯠꯁꯤꯡꯁꯤꯅ ꯐꯠꯇꯕꯅꯤꯅ ꯄ꯭ꯔꯖꯥꯁꯤ ꯂꯩꯕꯥꯛꯁꯤ ꯋꯥꯔꯦꯗꯣ ꯍꯥꯏꯅ ꯑꯗꯨꯝ ꯀꯞꯅ ꯀꯞꯅ ꯂꯥꯛꯏ꯫ ꯍꯧꯖꯤꯛ ꯌꯥꯝ ꯏꯀꯥꯏꯅꯤꯡꯉꯥꯏꯅꯤ꯫ ꯃꯣꯏꯔꯥꯡ ACꯗꯁꯨ ꯑꯣꯏꯔꯝꯃꯣꯏ, ꯑꯇꯣꯞꯄ ꯃꯌꯥꯝ ꯑꯃꯁꯨ ꯇꯧꯔꯝꯒꯅꯤ꯫ ꯑꯩꯈꯣꯏ ꯑꯗꯨꯝ ꯈꯪꯉꯤ꯫ ꯄꯩꯁꯥꯁꯦ ꯎꯕ ꯌꯥꯗꯦ ꯑꯩꯈꯣꯏꯒꯤ ꯑꯆꯧ ꯑꯁꯥꯡꯁꯤꯡꯁꯦ꯫ ꯐꯝꯅꯥꯏꯕ ꯃꯤꯍꯨꯠ ꯈꯪꯗꯦ, ꯆꯤꯐ ꯃꯤꯅꯤꯁꯇꯔꯅ ꯑꯆꯨꯝꯕ ꯆꯠꯂꯒꯕꯨ ꯀꯔꯝꯕ ꯀꯔꯃꯆꯥꯔꯤ, ꯀꯅꯥꯅ ꯆꯨꯝꯗꯕ ꯑꯁꯤꯒꯨꯝꯕ ꯃꯤꯅꯝ ꯑꯁꯤ ꯇꯧꯕ ꯉꯝꯒꯗꯣꯏꯅꯣ ꯍꯥꯏꯕ ꯀꯣꯏꯁꯟꯁꯤꯅꯤ ꯃꯥꯒꯤꯗꯤ꯫ ꯂꯨꯆꯤꯡꯕꯁꯤꯅ ꯑꯆꯨꯝꯕ ꯆꯠꯄ, ꯀꯔꯞꯁꯟ ꯍꯥꯏꯁꯦ ꯌꯥꯎꯗꯕ, ꯀꯔꯤꯒꯨꯝꯕ ꯑꯃꯠꯇ ꯃꯥꯒꯤ ꯃꯁꯥꯗꯨꯗ ꯄ꯭ꯔꯖꯥꯁꯤ ꯅꯨꯡꯉꯥꯏꯍꯟꯒꯦ, ꯑꯩꯒꯤ ꯂꯩꯕꯥꯛꯁꯤ ꯐꯖꯅ ꯉꯥꯛꯀꯦ ꯀꯥꯏꯅ ꯈꯟꯕ ꯑꯗꯨꯒꯨꯝꯕ ꯂꯨꯆꯤꯡꯕ ꯑꯃ ꯊꯣꯛꯂꯛꯑꯒꯕꯨ ꯉꯁꯤ ꯃꯅꯤꯄꯨꯔꯗ ꯆꯧꯀꯤꯗꯥꯔ ꯐꯥꯎꯕ, ꯄꯤꯌꯣꯟ ꯐꯥꯎꯕꯅ ꯄꯩꯁꯥ ꯆꯥꯔꯤꯁꯤ ꯉꯝꯒꯗ꯭ꯔꯣ? ꯂꯨꯆꯤꯡꯕꯅ ꯁꯣꯏꯕꯗꯒꯤꯅꯤ ꯉꯁꯤ ꯃꯅꯤꯄꯨꯔ ꯄ꯭ꯔꯖꯥ ꯂꯩꯈꯥ ꯇꯥꯅ ꯋꯥꯔꯤꯕꯁꯤ꯫ ꯂꯩꯕꯥꯛꯁꯦ ꯃꯆꯦꯠ ꯃꯆꯦꯠ ꯇꯥꯒꯗꯧꯕꯒꯤ ꯊꯛ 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 ꯅꯤꯛꯏꯕꯁꯦ ꯂꯨꯆꯤꯡꯕ ꯐꯠꯇꯕꯗꯩꯅꯦ꯫ ꯑꯩꯈꯣꯏꯗꯤ ꯀꯪꯒ꯭ꯔꯦꯁꯀꯤ ꯋꯥ ꯂꯩꯇꯦ, BJPꯒꯤ ꯋꯥ ꯂꯩꯇꯦ, ꯑꯐꯕ ꯇꯧꯕꯤꯌꯨ꯫ ꯉꯁꯤ ꯀꯪꯒ꯭ꯔꯦꯁꯅ ꯄꯨꯊꯣꯛꯄꯤꯔꯛꯏꯕ ꯑꯁꯨꯛ ꯐꯖꯔꯕ ꯄꯣꯏꯟ ꯑꯁꯦ ꯊꯤꯖꯤꯜꯂꯨꯗꯅ ꯑꯣꯄꯣꯖꯤꯁꯟ ꯑꯣꯏꯕ ꯄꯨꯊꯣꯛꯄꯤꯔꯛꯏꯅꯤ, ꯀꯪꯒ꯭ꯔꯦꯁꯄꯨ ꯌꯥꯝ ꯊꯥꯒꯠꯆꯩ꯫ ꯇꯧꯏꯒꯨꯝꯕꯁꯨꯡ ꯀꯪꯒ꯭ꯔꯦꯁꯅ ꯃꯁꯤ ꯒ꯭ꯔꯥꯎꯟ ꯔꯨꯜꯗ ꯆꯪꯁꯤꯟꯕꯤꯔꯒ ꯑꯔꯣꯏꯕ ꯐꯥꯎꯗꯗꯤ ꯋꯥꯔꯣꯏꯁꯤꯟ ꯄꯨꯔꯛꯅꯕ ꯍꯣꯠꯅꯕꯤꯌꯨ꯫ ꯂꯥꯏꯔꯕ, ꯑꯋꯥꯕ, ꯃꯔꯥꯏꯕꯛ ꯊꯤꯔꯕ, ꯂꯥꯏꯕꯛ ꯊꯤꯔꯕ ꯊꯧꯗꯣꯛ ꯑꯁꯤꯗ ꯃꯔꯥꯏꯕꯛ ꯊꯤꯔꯕ IDPꯗ ꯂꯩꯔꯤꯕ ꯃꯌꯥꯝꯁꯤꯒꯤ ꯄꯨꯟꯁꯤꯕꯨ ꯀꯟꯕꯤꯌꯨ ꯍꯥꯏꯅ ꯔꯤꯀ꯭ꯋꯦꯁ ꯇꯧꯖꯩ꯫ ꯂꯣꯏꯅ ꯂꯣꯏꯅꯅ ꯑꯩꯒꯤ ꯏꯃꯨꯡꯗ ꯌꯨꯝ ꯄꯥꯜꯂꯤꯕ ꯑꯩꯈꯣꯏ ꯄꯨꯝꯅꯃꯛ ꯏꯃꯨꯡ ꯑꯃꯃꯝꯒꯤ ꯃꯤ ꯌꯥꯝꯕ ꯌꯥꯝꯗꯕ ꯃꯥꯏ ꯃꯥꯏꯒꯤ ꯃꯌꯨꯝ ꯃꯀꯩ ꯄꯥꯟꯅꯔꯤꯕꯁꯤꯗ ꯏꯃꯨꯡ ꯄꯥꯟꯕꯗ ꯄꯩꯁꯥ ꯄꯨꯁꯜꯂꯛꯏꯕ ꯈꯔꯗꯨꯅ ꯃꯦꯅꯦꯖꯃꯦꯟ ꯇꯧꯕꯗ ꯑꯩꯒꯤ ꯈ꯭ꯋꯥꯏ ꯑꯍꯜ ꯑꯣꯏꯅ ꯂꯩꯔꯤꯕ ꯏꯄꯥꯗꯨꯅ ꯑꯣꯏꯗꯕ ꯆꯠꯂꯒꯕꯨ ꯄꯩꯁꯥꯗꯨ ꯃꯤꯅꯝ ꯍꯥꯅꯝꯗꯅ ꯇꯧꯔꯒꯕꯨ ꯃꯆꯥ ꯀꯅꯥ ꯅꯨꯡꯉꯥꯏꯅ ꯍꯤꯡꯗꯣꯏꯅꯣ? ꯃꯥꯏ ꯃꯈꯥ ꯊꯥꯕ ꯀꯅꯥ ꯅꯨꯡꯉꯥꯏꯅ ꯍꯤꯡꯗꯣꯏꯅꯣ? ꯑꯗꯨꯒꯤ ꯂꯥꯏꯐꯀ ꯆꯞ ꯃꯥꯟꯅꯩ ꯉꯁꯤ ꯃꯅꯤꯄꯨꯔꯗ ꯇꯧꯔꯤꯁꯦ꯫ ꯈꯔ ꯏꯀꯥꯏꯕꯤꯌꯨ ꯂꯨꯆꯤꯡꯕꯁꯤꯡ, ꯌꯥꯝ ꯏꯀꯥꯏꯅꯤꯡꯉꯥꯏꯅꯤ꯫ ꯉꯁꯤ ꯀꯔꯤꯒꯤꯅꯣ ꯃꯁꯤꯗꯩꯁꯤꯗ RTI ꯊꯥꯔꯨꯕ ꯃꯇꯝꯗ ꯄꯨꯊꯣꯔꯛꯏꯕ ꯄꯣꯠꯁꯤꯕꯨ ꯑꯩꯈꯣꯏꯒꯤ ꯃꯣꯏꯔꯥꯡ ACꯗ ꯀꯥꯔꯤꯕ MLAꯗꯨꯕꯨ ꯉꯁꯤ ꯀꯔꯤ ꯈꯟꯕꯤꯔꯤꯒꯦ? ꯄ꯭ꯔꯖꯥ ꯃꯤꯌꯥꯝꯁꯤꯒꯤ, ꯃꯅꯤꯄꯨꯔꯁꯤꯒꯤ ꯃꯃꯥꯡꯗ, ꯃꯥꯂꯦꯝꯁꯤꯒꯤ ꯃꯃꯥꯡꯗ ꯑꯩꯈꯣꯏ ꯃꯦꯗꯤꯌꯥꯁꯤꯗ ꯂꯣꯏꯅ ꯍꯥꯏꯗꯅ, ꯃꯤꯡ ꯄꯟꯗꯅ, ꯃꯁꯤꯗ ACꯒꯤ ꯑꯗꯨꯒꯤ ꯑꯗꯨ ꯃꯃꯤꯡ ꯄꯟꯗꯅ ꯈꯣꯠꯇꯅ, ꯃꯗꯨꯒꯤ MLAꯗꯨꯅ ꯑꯗꯨ ꯇꯧꯔꯦ, ꯑꯗꯥ ꯇꯧꯔꯦ ꯀꯥꯏꯁꯤꯕꯨ ꯍꯧꯖꯤꯛꯄꯨ ꯑꯗꯨꯒꯤ ꯄꯣꯖꯤꯁꯟꯗꯣ ꯇꯥꯔꯛꯀꯅꯤ ꯑꯃꯗꯤ ꯇꯥꯔꯛꯑꯣꯏ ꯍꯥꯏꯁꯤꯕꯨ ꯏꯁꯥꯅ ꯆꯥꯛ ꯆꯥꯔꯤꯗꯨ ꯋꯥꯈꯜ ꯈꯟꯗ꯭ꯔꯣ? ꯃꯤ ꯅꯠꯇ꯭ꯔꯣ? ꯑꯩꯈꯣꯏꯅ ꯉꯁꯤ ꯆꯥꯛ ꯆꯥꯔꯤꯕ, ꯃꯇꯝ ꯆꯥꯅ ꯏꯁꯤꯡ ꯊꯛꯏꯕ, ꯃꯇꯝ ꯆꯥꯅ ꯇꯨꯝꯃꯤꯕ, ꯃꯇꯝ ꯆꯥꯅ ꯑꯩꯈꯣꯏ ꯏꯃꯥꯗ ꯏꯄꯥꯗ ꯀꯔꯤ ꯍꯥꯏꯒꯅꯤ, ꯑꯩꯈꯣꯏ ꯏꯆꯤꯜ ꯏꯅꯥꯎꯗ ꯀꯔꯤ ꯉꯥꯡꯒꯅꯤ, ꯀꯩꯗꯧꯒꯅꯤ, ꯑꯩꯈꯣꯏ ꯃꯌꯥꯝ ꯈꯜꯂꯤꯕꯁꯦ ꯃꯤꯑꯣꯏꯕ ꯑꯃ ꯑꯣꯏꯕꯒꯤ ꯄꯨꯟꯁꯤꯒꯤ ꯈꯣꯡꯆꯠꯅꯤ ꯍꯥꯏꯖꯔꯤꯕ꯫ ꯑꯗꯨꯒꯤ ꯄꯨꯟꯁꯤꯒꯤ ꯈꯣꯡꯆꯠꯇꯨꯗ ꯀꯥꯏꯔꯕ ꯑꯗꯨꯒꯨꯝꯕ ꯅꯈꯣꯏꯅ ꯃꯤꯌꯥꯝꯒꯤ ꯃꯤꯍꯨꯠ ꯑꯣꯏꯕꯗꯣ ꯃꯇꯤꯛ ꯆꯥꯗꯕ ꯃꯤꯍꯨꯠ ꯍꯥꯏꯕꯗꯨꯅꯦ ꯍꯥꯏꯖꯅꯤꯡꯉꯦꯕ꯫ ꯏꯀꯥꯏꯗ꯭ꯔꯣ? ꯄꯩꯁꯥꯒꯤ ꯑꯦꯁꯇꯤꯃꯦꯠꯁꯦ ꯄꯨꯊꯣꯔꯛꯄꯗ ꯃꯥꯂꯦꯝꯗ ꯂꯩꯕ ꯃꯤꯄꯨꯝ ꯈꯨꯗꯤꯡꯃꯛꯅ ꯉꯛꯈ꯭ꯔꯦ ꯍꯥꯏꯕ꯫ ꯑꯗꯨ ꯃꯣꯏꯔꯥꯡ ACꯗ ꯅꯠꯇꯦꯀꯣ, ꯑꯇꯣꯞꯄ ACꯁꯨ ꯑꯩꯈꯣꯏ ꯆꯦꯛ ꯇꯧꯕ ꯗꯔꯀꯥꯔ ꯑꯣꯏ꯫ ꯀꯪꯒ꯭ꯔꯦꯁꯀꯤ ꯑꯣꯄꯣꯖꯤꯁꯟꯗ ꯂꯩꯔꯕ ꯌꯥꯝꯅ ꯍꯩꯁꯤꯡꯉꯕ ꯏꯆꯤꯜ ꯏꯅꯥꯎꯁꯤꯡ ꯄꯨꯝꯅꯃꯛꯅ ꯑꯇꯣꯞ ꯑꯇꯣꯞꯄ ꯃꯐꯝꯁꯨ ꯌꯦꯡꯁꯤꯟꯕꯤꯌꯨ, ꯑꯗꯨꯒ CSOꯁꯤꯡꯅꯁꯨ ꯑꯩꯈꯣꯏ ꯌꯦꯡꯁꯤꯟꯕꯤꯌꯨ꯫ ꯃꯁꯤ ꯑꯁꯨꯛ ꯌꯥꯝꯅ ꯋꯥꯔꯕ, ꯃꯌꯨꯝ ꯃꯀꯩ ꯃꯩ ꯊꯥꯗꯣꯛꯑꯒ ꯇꯥꯜꯂꯛꯏꯕ, ꯅꯣꯡꯃꯩ ꯀꯥꯞ ꯀꯥꯞꯇꯅ ꯇꯥꯜꯂꯛꯏꯕ ꯃꯤꯁꯤꯡꯒꯤ ꯆꯥꯛꯊꯨꯡ ꯈꯖꯤꯛꯇꯪ ꯄꯤꯔꯛꯄꯗꯨꯕꯨ, ꯃꯗꯨꯗꯒꯤ ꯆꯥꯛꯊꯨꯡ ꯑꯗꯨꯗꯒꯤ ꯑꯩ ꯃꯠꯀꯅꯤ, ꯑꯩ ꯑꯣꯏꯗ ꯄꯥꯗꯕ ꯇꯧꯒꯅꯤ, ꯑꯩ ꯑꯗꯨ ꯇꯧꯒꯅꯤ ꯍꯥꯏꯗꯅ ꯇꯧꯕ ꯉꯝꯃꯤꯕ MLA ꯑꯣꯏꯒꯦꯔꯥ, ꯀꯅꯥ ꯑꯣꯏꯒꯦꯔꯥ, ꯀꯅꯥ ꯑꯣꯏꯒꯦꯔꯥ, DC ꯑꯣꯏꯒꯦꯔꯥ, ꯑꯇꯣꯞꯄ ꯀꯔꯃꯆꯥꯔꯤ ꯑꯣꯏꯒꯦꯔꯥ, ꯅꯣꯏ ꯄꯨꯝꯅꯃꯛꯀꯤ ꯊꯃꯣꯏꯗꯣ, ꯃꯗꯨꯒꯤ ꯊꯃꯣꯏꯗꯨꯅꯦꯕ ꯑꯩꯈꯣꯏꯅ ꯉꯛꯏꯁꯦ꯫ ꯀꯔꯤꯒꯤꯅꯣ ꯃꯤ ꯅꯣꯏꯅ IDP ꯃꯌꯥꯝꯁꯤꯕꯨ ꯅꯨꯡꯁꯤꯕꯤꯗ꯭ꯔꯤꯕ ꯀꯔꯤꯒꯤꯅꯣ ꯍꯥꯏꯕ? ꯑꯩꯈꯣꯏꯗꯤ ꯏꯆꯥ ꯑꯃ, ꯈꯨꯟ ꯉꯥꯛꯄ ꯑꯃ ꯐꯥꯈꯤꯕꯗ ꯏꯁꯥꯁꯦ ꯂꯩꯕ ꯌꯥꯗꯦ ꯍꯥꯏꯕ꯫ ꯑꯩꯈꯣꯏ ꯇꯨꯝꯕ ꯌꯥꯗꯦ ꯍꯥꯏꯕ꯫ ꯃꯣꯏ ꯄꯨꯟꯁꯤ ꯀꯔꯝꯍꯥꯏꯅ ꯇꯧ ꯀꯟꯒꯅꯤ? ꯑꯩꯈꯣꯏꯅ, ꯑꯩꯈꯣꯏ ꯀꯔꯤ ꯇꯧꯒꯅꯤ? ꯑꯩꯈꯣꯏꯅ ꯀꯔꯝ ꯍꯥꯏꯅ ꯀꯔꯤ ꯍꯥꯏꯁꯤꯒꯦ? ꯀꯃꯥꯏꯅ ꯇꯧꯁꯤꯒꯦ? ꯒꯣꯕꯔꯅꯔꯗ ꯀꯔꯤ ꯍꯥꯏꯔꯨꯁꯤꯒꯦ? ꯑꯁꯤ ꯇꯧꯕꯤꯒꯅꯨ ꯍꯥꯏꯔꯨꯁꯤꯔꯥ? ꯀꯔꯤ ꯆꯦ ꯊꯥꯁꯤꯒꯦ? ꯑꯗꯨ, ꯑꯁꯨꯝ ꯍꯥꯏꯅ ꯑꯩꯈꯣꯏꯁꯦ ꯏꯁꯥꯁꯦ ꯅꯨꯡꯅꯥꯡꯉꯒ ꯂꯩꯕ ꯃꯤꯁꯛ ꯑꯃꯅꯦꯕ꯫ ꯑꯗꯨꯗ ꯅꯣꯏꯅ IDPꯒꯤ ꯆꯈꯥꯎꯗ ꯇꯥꯒꯗꯧꯔꯤꯕ, ꯃꯤꯑꯣꯏꯁꯤꯡꯗꯨꯒꯤ ꯆꯈꯥꯎꯗꯨꯗ ꯇꯥꯖꯒꯗꯧꯔꯤꯕ ꯄꯩꯁꯥ ꯑꯗꯨꯕꯨ ꯅꯈꯣꯏꯅ ꯍꯨꯕ ꯉꯝꯃꯤꯕꯗꯣ, ꯀꯣ, ꯅꯈꯣꯏ ꯀꯣ, ꯅꯈꯣꯏ ꯅꯄꯨꯟꯁꯤꯗꯨꯗ ꯃꯤ ꯑꯣꯏꯗꯕꯗꯤ ꯂꯥꯏꯔ, ꯅꯆꯥ ꯅꯁꯨ ꯍꯥꯛꯇ ꯐꯥꯎꯗ ꯃꯤ ꯑꯣꯏꯔꯔꯣꯏ ꯍꯥꯏꯕ꯫ ꯅꯪꯒꯤ ꯅꯨꯡꯁꯤꯔꯕ ꯅꯆꯥ ꯅꯁꯨꯗꯣ, ꯅꯣꯏꯒꯤ, ꯅꯣꯏ ꯍꯨꯔꯥꯟꯕ ꯄꯨꯝꯅꯃꯛꯇꯅꯤꯀꯣ, ꯀꯅꯥꯅ ꯍꯨꯔꯥꯜꯂꯤꯅꯣ ꯑꯩꯈꯣꯏ ꯈꯪꯗ꯭ꯔꯤ꯫ ꯍꯌꯦꯡ ꯑꯁꯦꯡꯕ ꯂꯥꯛꯈꯤꯅꯤ ꯏꯟꯀ꯭ꯋꯥꯔꯤ ꯃꯇꯨꯡꯗ꯫ ꯍꯨꯔꯥꯜꯂꯤꯕ ꯅꯣꯏꯒꯤꯅꯦ, ꯅꯁꯥꯗꯨꯗꯅꯦ, ꯂꯥꯏꯊꯨꯡ ꯄꯛꯄ ꯅꯠꯇ꯭ꯔꯒ ꯅꯆꯥ ꯅꯁꯨ ꯍꯥꯛꯇꯛ ꯐꯥꯎꯕ ꯅꯣꯏ ꯅꯨꯡꯉꯥꯏꯕ ꯌꯥꯔꯔꯣꯏ꯫ ꯃꯤ ꯍꯥꯏꯕꯗꯣ ꯑꯣꯏꯔꯔꯣꯏ ꯍꯥꯏꯕ꯫ ꯃꯤ ꯑꯣꯏꯅ ꯍꯤꯡꯉꯒꯁꯨ ꯇꯥꯏꯕꯪ ꯃꯤ ꯑꯣꯏꯅ ꯍꯤꯡꯉꯔꯣꯏ꯫ ꯅꯈꯣꯏ ꯀꯔꯤ ꯑꯣꯏꯅ ꯍꯤꯡꯗꯣꯏꯅꯣꯗꯣ ꯌꯦꯡꯉꯁꯦꯕ꯫ ꯃꯤꯑꯣꯏꯕꯁꯦ ꯏꯁꯣꯔ ꯂꯩꯕꯅꯤꯀꯣ꯫ ꯏꯁꯣꯔꯒꯤ ꯊꯧꯖꯥꯜꯁꯦ ꯑꯩꯈꯣꯏ ꯈꯔ ꯈꯪꯅ ꯆꯠꯃꯤꯟꯅꯁꯤ꯫ ꯑꯁꯤꯅ ꯑꯩꯅ ꯍꯥꯏꯖꯅꯤꯡꯕꯗꯤ, ꯍꯧꯖꯤꯛ ꯑꯩꯈꯣꯏꯁꯦ ꯀꯔꯤ ꯇꯧꯒꯗꯒꯦ ꯍꯥꯏꯔꯒꯗꯤ, ꯉꯁꯤ ꯂꯤꯁ ꯑꯁꯤꯗ ꯐꯣꯡꯉꯤꯕ ꯃꯥꯒꯤ ꯄꯩꯁꯥꯒꯤ ꯏꯁꯇꯤꯃꯦꯠ ꯀꯣꯁ ꯑꯃ ꯃꯣꯏꯅ ꯄꯤꯔꯤꯕꯁꯦ, ꯃꯁꯦ ꯑꯆꯨꯝꯕ ꯑꯃꯠꯇ ꯌꯥꯎꯔꯝꯃꯣꯏ꯫ ꯑꯆꯨꯝꯕ ꯑꯃꯠꯇ ꯌꯥꯎꯔꯝꯃꯣꯏ꯫ ꯍꯧꯖꯤꯛ ꯐꯖꯅ ꯑꯩꯈꯣꯏꯅ ꯍꯧꯕꯗꯒꯤꯅꯦ, ꯑꯩꯈꯣꯏ ꯑꯦꯗꯃꯤꯅꯤꯁꯇ꯭ꯔꯦꯁꯟ ꯌꯥꯝ ꯍꯩꯕ ꯃꯤꯅꯤꯀꯣ꯫ ꯑꯩꯈꯣꯏ ꯆꯪꯁꯤꯜꯂꯛꯑꯒꯅꯦ, ꯑꯦꯗꯃꯤꯅꯤꯁꯇ꯭ꯔꯦꯁꯟꯁꯤꯗꯅꯦ, DCꯗꯒꯤ ꯀꯔꯤꯗꯒꯤ ꯂꯣꯏ ꯇꯛꯈꯥꯏꯔꯒꯅꯦ, ꯑꯩꯈꯣꯏꯅ ꯇꯧꯔꯛꯄ ꯃꯇꯝꯗꯅꯦ, ꯅꯈꯣꯏꯒꯤ ꯃꯗꯨꯒꯤ ꯑꯦꯗꯃꯤꯅꯤꯁꯇ꯭ꯔꯦꯁꯟꯗꯣ ꯂꯨꯄꯥ ꯑꯃ ꯆꯦꯟꯅꯕ ꯌꯥꯗꯅ ꯑꯩꯈꯣꯏꯅ ꯑꯆꯨꯝ ꯑꯆꯨꯝꯕꯗꯣ IDP ꯃꯁꯥ ꯃꯁꯥ ꯀꯧꯊꯣꯛꯑꯒꯅꯦ, ꯑꯩꯈꯣꯏꯅ IDP ꯃꯉꯥ ꯀꯧꯊꯣꯛꯑ ꯍꯪꯕꯗ ꯈꯪꯒꯅꯤ꯫ ꯃꯗꯨ ꯈꯪꯕ ꯃꯇꯝꯗ, ꯃꯗꯨ ꯊꯦꯡꯅꯕ ꯃꯇꯝꯗ ꯅꯈꯣꯏꯒꯤ ꯄꯨꯟꯁꯤ ꯀꯔꯤ ꯑꯣꯏꯒꯅꯤ ꯈꯪꯕ꯭ꯔꯥ? ꯅꯣꯏ ꯃꯅꯤꯄꯨꯔꯒꯤ ꯑꯆꯧ ꯑꯁꯥꯡ ꯑꯣꯏꯗꯅ, ꯄ꯭ꯔꯖꯥ ꯃꯤꯌꯥꯝꯅ ꯈꯟꯗꯅ, ꯃꯤꯍꯨꯠ ꯑꯣꯏꯗꯅ, ꯑꯆꯧ ꯑꯁꯥꯡ ꯑꯣꯏꯍꯟꯗꯅ, DC ꯑꯣꯏꯗꯅ, ꯑꯗꯨ ꯑꯣꯏꯗꯅ ꯇꯧꯔꯒ ꯍꯨꯔꯥꯟ ꯂꯥꯛꯏꯔꯣ? ꯑꯁꯨꯛ ꯌꯥꯝꯅ ꯃꯔꯥꯏ, ꯅꯍꯥꯟꯈꯩ ꯍꯨꯔꯥꯟꯕ ꯌꯥꯕ ꯍꯨꯔꯥꯜꯂꯦꯅ ꯅꯣꯏ꯫ ꯄ꯭ꯔꯖꯥ ꯂꯥꯏꯔꯕ BPL ꯐꯦꯃꯤꯂꯤꯒꯤ, ꯑꯗꯨ AYAꯗ ꯂꯩꯔꯤꯕ ꯃꯌꯥꯝ ꯀꯔꯤꯒꯤ ꯆꯥꯛꯊꯨꯡ ꯂꯥꯛꯄ ꯈꯣꯠꯄ ꯍꯨꯔꯥꯟꯕ ꯑꯩꯈꯣꯏ ꯂꯣꯏ ꯈꯪꯉꯤꯕꯅꯤ꯫ ꯑꯗꯨꯕꯨ IDPꯕ ꯍꯟꯗꯛꯀꯤ ꯁꯣꯏꯗꯅ ꯑꯆꯧ ꯌꯥꯝꯅ ꯃꯔꯥꯏꯕꯛ ꯊꯤꯔꯕ ꯈꯪꯍꯧꯗꯅ ꯊꯣꯛꯄ ꯊꯧꯗꯣꯛ ꯑꯁꯤꯗ ꯃꯔꯥꯏꯕꯛ ꯊꯤꯔꯕ ꯃꯌꯥꯝꯒꯤ ꯆꯥꯛꯊꯨꯡ ꯈꯖꯤꯛꯇꯪ ꯄꯤꯔꯛꯄꯗꯨꯕꯨ ꯅꯈꯣꯏꯅ ꯃꯠꯄ ꯉꯝꯃꯤꯕꯗꯣ, ꯃꯗꯨꯗꯅꯦ ꯂꯨꯄꯥ ꯂꯥꯈ ꯅꯠꯇꯦ, ꯀꯔꯣꯔ ꯅꯠꯇꯦ, ꯁꯤꯀꯤ ꯑꯃꯒꯤ ꯃꯥꯟ ꯃꯠꯄ ꯃꯤꯗꯣ ꯅꯈꯣꯏꯅ ꯅꯄꯨꯟꯁꯤꯗ ꯃꯤ ꯑꯣꯏꯗꯅ ꯃꯥꯡꯒꯗꯕꯅꯤ꯫ ꯀꯣ, ꯑꯩꯈꯣꯏ ꯄꯨꯝꯅꯃꯛ ꯏꯁꯣꯔ ꯂꯩꯔꯤꯕꯅꯤ, ꯏꯁꯣꯔꯅ ꯁꯦꯝꯕ ꯉꯥꯛꯇꯅꯤ ꯑꯩꯈꯣꯏ ꯇꯥꯏꯕꯪ ꯃꯤꯑꯣꯏꯕꯁꯦ꯫ ꯑꯗꯨꯕꯨ ꯅꯣꯏ ꯆꯥꯅꯤꯡꯉꯤ ꯂꯧꯅꯤꯡꯉꯤ ꯍꯥꯏꯗꯅꯁꯨ ꯀꯥ ꯍꯦꯟꯅ ꯑꯋꯥꯕꯅ ꯀꯔꯤꯅꯣ, ꯋꯥꯗꯕꯅ ꯀꯔꯤꯅꯣ, ꯑꯁꯤꯅ ꯑꯩꯈꯣꯏꯅ ꯂꯧꯕ ꯌꯥ, ꯃꯤ ꯃꯄꯣꯠ ꯂꯧꯔꯤꯗꯨꯕꯨ ꯏꯀꯥꯏꯗ꯭ꯔꯣ? ꯅꯣꯏꯕꯨ ꯏꯀꯥꯏꯗ꯭ꯔꯥ ꯃꯤ ꯃꯄꯣꯠ ꯂꯧꯔꯤꯗꯨꯕꯣ? ꯃꯤ ꯃꯄꯣꯠꯄꯨ ꯑꯩ ꯄꯣꯠ ꯑꯣꯏ ꯌꯥꯕ꯭ꯔꯣ? ꯑꯩꯅ ꯁꯨꯖꯕ, ꯑꯩꯅ ꯅꯣꯝꯖꯕꯒꯤ ꯏꯄꯣꯠ ꯏꯔꯟꯗꯨꯅ ꯑꯩꯒꯤ ꯏꯃꯨꯡ ꯃꯅꯨꯡ ꯍꯤꯡꯖꯒꯗꯕꯅꯤ꯫ ꯌꯥꯝ ꯏꯪꯅ ꯆꯤꯛꯅ꯫ ꯌꯨꯝ ꯅꯣꯡ ꯌꯨꯗꯕ ꯑꯃꯅꯦ, ꯁꯦꯠꯅꯅꯕ ꯐꯤ ꯈꯔꯅꯦ, ꯄꯨꯛ ꯊꯟꯅ ꯆꯥꯅꯅꯕ ꯆꯤꯟꯖꯥꯛ ꯈꯔꯅꯦ ꯂꯩꯔ ꯂꯣꯏꯔꯦ ꯇꯥꯏꯕꯪ ꯃꯤꯑꯣꯏꯕꯁꯤ꯫ ꯑꯩ ꯌꯨꯝ ꯕꯤꯜꯗꯤꯡ ꯑꯋꯥꯡꯕ ꯁꯥꯗ ꯌꯥꯗꯦ, ꯈꯣꯏꯖꯪꯒꯅꯤ, ꯀꯥꯔ ꯐꯖ ꯐꯖꯕ ꯂꯩꯒꯅꯤ, ꯏꯆꯥ ꯃꯌꯥꯝ ꯏꯁꯨ ꯃꯌꯥꯝ ꯅꯨꯡꯉꯥꯏꯅꯕ ꯂꯟ ꯊꯨꯝ ꯄꯩꯁꯜꯂꯝꯒꯅꯤ, ꯃꯗꯨ ꯅꯠꯇꯦ ꯇꯥꯏꯕꯪ ꯃꯤꯗꯤ꯫ ꯑꯗꯨꯅ ꯏꯟꯗꯤꯌꯥꯗ ꯑꯅꯤꯁꯨꯕ ꯄ꯭ꯔꯥꯏꯝ ꯃꯤꯅꯤꯁꯇꯔ ꯑꯣꯏꯈꯤꯕ ꯂꯥꯜ ꯕꯍꯥꯗꯨꯔ ꯁꯥꯁꯇ꯭ꯔꯤꯒꯤ ꯍꯤꯁꯇ꯭ꯔꯤ, ꯑꯃꯨꯛꯇ ꯃꯥꯏ ꯍꯤꯁꯇ꯭ꯔꯤ ꯄꯥꯕꯤꯌꯣ꯫ ꯃꯤꯍꯨꯠ ꯑꯣꯏꯔꯤꯕ ꯃꯌꯥꯝ, ꯀꯪꯒ꯭ꯔꯦꯁꯄꯨ ꯑꯣꯏꯔꯣ, BJPꯕꯨ ꯑꯣꯏꯔꯣ, ꯑꯩꯈꯣꯏ ꯈꯪꯗꯦ, NPPꯕꯨ ꯑꯣꯏꯔꯣ, ꯑꯣꯏꯅꯤꯡꯕ ꯑꯣꯏꯔꯣ, ꯅꯣꯏ ꯄꯨꯝꯅꯃꯛꯅꯅꯦ ꯂꯥꯜ ꯕꯍꯥꯗꯨꯔ ꯁꯥꯁꯇ꯭ꯔꯤꯅ ꯑꯅꯤꯁꯨꯕ ꯄ꯭ꯔꯥꯏꯝ ꯃꯤꯅꯤꯁꯇꯔ ꯑꯣꯏꯈꯤꯕ ꯃꯇꯝꯗ ꯃꯥꯏ ꯍꯤꯁꯇ꯭ꯔꯤ ꯄꯥꯗ꯭ꯔꯒꯗꯤꯅꯦ, ꯂꯩꯕꯥꯛ ꯉꯥꯛꯄꯗ ꯅꯣꯏ ꯅꯨꯡꯁꯤꯕ ꯍꯥꯏꯕꯗꯣ ꯁꯨꯛꯊꯣꯛ ꯊꯣꯛꯑꯔꯣꯏꯕ꯫ ꯀꯪꯒ꯭ꯔꯦꯁꯇ 20% ꯃꯤ ꯀꯌꯥꯝ ꯀꯌꯥꯝ ꯍꯥꯠꯈ꯭ꯔꯦ? ꯏꯆꯥ ꯀꯌꯥꯝ ꯍꯥꯠꯈ꯭ꯔꯦ? BJPꯅ ꯏꯆꯥ ꯀꯌꯥꯝ ꯍꯥꯠꯈ꯭ꯔꯦ? ꯀꯩꯊꯦꯜ ꯂꯨꯃꯥꯏꯗ ꯅꯈꯣꯏ ꯃꯌꯥꯝꯅ ꯁꯔꯀꯥꯔꯒꯤ ꯊꯕꯛ ꯀꯔꯃꯆꯥꯔꯤꯕꯨ ꯌꯣꯟꯕ ꯅꯠꯇ꯭ꯔꯣ? In terms of lakh, crore. ꯁꯤꯗꯁꯨ ꯑꯃꯨꯛ ꯍꯨꯔꯥꯟꯕ꯫ ꯁꯤ ꯍꯨꯔꯥꯜꯂꯤꯁꯦ ꯃꯤ ꯑꯃ ꯑꯅꯤꯗ ꯑꯣꯏꯔꯝꯃꯣꯏ, ꯄꯨꯂꯞ ꯑꯣꯏꯔꯝꯒꯅꯤ꯫ ꯁꯤꯒꯤ ꯑꯦꯁꯇꯤꯃꯦꯠ ꯀꯣꯁꯁꯦ ꯑꯩꯈꯣꯏ ꯊꯤꯒꯠꯁꯤ꯫ ꯊꯤꯒꯠꯂꯒꯅꯦ ꯃꯇꯤꯛ ꯆꯥꯕ ꯗꯟꯗꯤ ꯄꯤꯒꯗꯕꯅꯤ꯫ ꯃꯁꯦ ꯀꯣꯔꯠꯇ ꯑꯃꯨꯛ ꯆꯪꯈ꯭ꯔꯒ ꯄꯨꯂꯤꯁꯁꯤꯡꯒ ꯄꯩꯁꯥ ꯄꯤꯅꯗꯅ ꯈꯣꯠꯅꯗꯅ ꯑꯃꯨꯛ ꯍꯥꯕꯤ ꯖꯥꯕꯤ ꯇꯧꯈꯤꯅꯤ ꯍꯥꯏꯕꯁꯦ ꯑꯩꯈꯣꯏ ꯄꯥꯈꯠꯇꯕ ꯅꯠꯇꯦ, ꯄꯥꯈꯠꯂꯤ꯫ ꯑꯩꯈꯣꯏꯒꯤ ꯃꯅꯤꯄꯨꯔꯗ ꯑꯆꯨꯝꯕ ꯃꯥꯡꯈ꯭ꯔꯦ꯫ ꯑꯆꯨꯝꯕ ꯄꯨꯊꯣꯛꯄꯤꯌꯨ꯫ ꯑꯆꯨꯝꯕ ꯄꯨꯊꯣꯛꯇ꯭ꯔꯗꯤ ꯂꯩꯕꯥꯛ ꯑꯁꯤ ꯂꯣꯏꯔꯅꯤꯌꯦ꯫ ꯉꯁꯤ ꯇꯨꯡꯗ ꯍꯧꯔꯛꯏꯕ ꯃꯤꯔꯣꯟ ꯃꯌꯥꯝꯁꯤ, ꯑꯩꯈꯣꯏ ꯏꯆꯥ ꯏꯁꯨ ꯃꯌꯥꯝꯁꯤ ꯀꯔꯝꯍꯥꯏꯅ ꯊꯝꯃꯝꯒꯗꯣꯏꯅꯣ? ꯑꯆꯨꯝꯕ ꯀꯗꯥꯏ ꯆꯠꯈ꯭ꯔꯒꯦ? ꯑꯆꯨꯝꯕ ꯄꯨꯊꯣꯛꯃꯤꯟꯅꯁꯤ꯫ ꯑꯁꯤ ꯍꯥꯏꯔꯒ ꯑꯍꯥꯟꯕ ꯔꯥꯎꯟꯁꯤ ꯑꯣꯀꯦ, ꯂꯣꯏꯁꯤꯟꯖꯒꯦ꯫ ꯃꯌꯥꯝ ꯊꯥꯒꯠꯆꯔꯤ꯫ ꯑꯆꯨꯝꯕ ꯄꯨꯊꯣꯛꯃꯤꯟꯅꯁꯤ ꯍꯥꯏꯕꯅꯤ꯫ ꯑꯗꯨꯒ ꯍꯧꯖꯤꯛ ꯑꯩꯈꯣꯏꯒꯤ IDPꯅ ꯊꯦꯡꯅꯔꯤꯕ ꯑꯋꯥꯕꯁꯤ ꯍꯥꯏꯔꯤꯕꯁꯤꯅꯤ꯫ ꯑꯩꯈꯣꯏꯅ ꯄꯟꯗ꯭ꯔꯒꯁꯨ ꯅꯨꯡꯇꯤ ꯈꯨꯗꯤꯡꯒꯤ, ꯃꯤꯀꯨꯞ ꯈꯨꯗꯤꯡꯒꯤ ꯃꯈꯣꯏꯒꯤ ꯑꯋꯥꯕꯁꯤ ꯑꯃ ꯅꯠꯇ꯭ꯔꯒ ꯑꯃꯗ ꯌꯨꯝ ꯌꯨꯝꯗ ꯂꯩꯕ ꯑꯩꯈꯣꯏ ꯅꯤꯡꯕ ꯊꯨꯡꯗꯕ ꯑꯋꯥꯠꯄꯅ ꯄꯤꯛ ꯊꯟꯕꯁꯤꯗ IDPꯁꯤꯡꯅ ꯊꯦꯡꯅꯔꯤꯕꯁꯤ ꯈꯥꯡꯕ ꯉꯝꯗꯅ ꯅꯣꯡꯃ ꯀꯥꯡꯗꯅ ꯃꯤꯁꯤ ꯃꯤꯅꯥ ꯃꯌꯥꯝ ꯃꯁꯥꯒꯤ ꯊꯋꯥꯏ ꯐꯥꯎꯕ ꯂꯧꯕꯒꯤ ꯑꯩꯈꯣꯏꯅ ꯃꯌꯥꯝ ꯑꯃ ꯅꯣꯡꯃ ꯀꯥꯡꯗꯅ ꯇꯥꯕꯒꯤ ꯌꯥꯝ ꯅꯨꯡꯉꯥꯏꯇꯕ ꯑꯗꯨꯒꯨꯝꯕ ꯃꯤ ꯑꯃꯈꯛꯁꯤ ꯉꯁꯤ ꯎꯔꯤꯕꯅꯤ꯫ ꯏꯃꯥꯒꯤ ꯊꯃꯣꯏꯗꯒꯤ ꯑꯣꯏꯕ IDPꯁꯤꯡꯅ ꯊꯦꯡꯅꯔꯤꯕ ꯑꯋꯥꯕ, ꯑꯗꯨꯒ ꯑꯦꯠꯂꯤꯁ ꯃꯈꯣꯏꯒꯤ ꯆꯥꯛꯊꯨꯡ ꯍꯥꯏꯕ ꯇꯥꯔꯦ, ꯄꯤꯊꯔꯛꯄ ꯁꯤ ꯐꯥꯎꯕꯗꯤ ꯑꯩꯈꯣꯏꯒꯤ ꯇꯔꯪ ꯇꯔꯪꯅ ꯃꯁꯥ ꯃꯁꯥꯗ ꯌꯧꯍꯟꯕꯤꯕ ꯍꯥꯏꯇꯥꯔꯦ꯫ ꯃꯁꯤꯗ ꯑꯩꯈꯣꯏꯅ ꯃꯁꯤꯕꯨ ꯑꯩꯈꯣꯏꯅ ꯇꯣꯉꯥꯟꯅ ꯃꯤꯁꯌꯨꯁ ꯇꯧꯅꯤ ꯍꯥꯏꯅ ꯇꯧꯔꯤꯕ ꯃꯦꯅꯤꯄꯨꯂꯦꯠ ꯇꯧꯕꯁꯤ ꯌꯥꯝꯅ ꯄꯦꯟꯗꯕꯒꯤ ꯋꯥꯐꯝꯗꯣ ꯏꯃꯥꯅ ꯊꯝꯕꯤꯔꯦ꯫ ꯑꯩ ꯄꯥꯕꯨꯡ ꯏꯃꯥꯗ ꯑꯃꯨꯛ ꯂꯥꯛꯆꯒꯦ꯫ ꯏꯃꯥ, ꯑꯅꯤꯁꯨꯕ ꯔꯥꯎꯟꯒꯤꯁꯦ ꯑꯩꯈꯣꯏꯅ ꯍꯧꯖꯤꯛꯁꯦ IDPꯁꯤꯁꯨ ꯌꯥꯝꯅ ꯃꯔꯨ ꯑꯣꯏꯕ ꯄꯣꯠ ꯑꯃꯈꯛ ꯁꯨꯔꯦ꯫ ꯁꯤꯒꯤ ꯃꯔꯛꯁꯤꯗ ꯍꯧꯖꯤꯛꯁꯦ ꯑꯩꯈꯣꯏꯅ ꯃꯤꯌꯥꯝꯅ ꯑꯦꯕ꯭ꯔꯣꯒꯦꯠ ꯇꯧꯈ꯭ꯔꯣ, ꯇꯧꯈ꯭ꯔꯣ ꯍꯥꯏꯅ ꯍꯥꯏꯔꯒ ꯂꯩꯔꯤꯕꯁꯤꯒ ꯑꯣꯟꯅ ꯇꯩꯅꯕꯗꯁꯨ ꯑꯦꯛꯁꯇꯦꯟ ꯇꯧꯕꯒꯤ ꯏꯁꯨ ꯑꯃꯨꯛ ꯁꯥꯒꯠꯂꯛꯄ ꯄꯣꯠ ꯑꯃꯈꯛ ꯂꯩꯔꯦ ꯍꯥꯏꯇꯥꯔꯦ꯫ ꯑꯗꯨꯅ ꯃꯔꯛ ꯁ꯭ꯋꯥꯏꯁꯤꯗꯅꯤ ꯑꯩꯈꯣꯏ ꯁꯤꯒꯤ ꯄꯣꯠꯁꯤ ꯀꯟꯅ ꯀꯩꯅꯣ ꯇꯧꯔꯤꯉꯩ ꯃꯔꯛꯁꯤꯗ IDPꯒꯤ ꯄꯣꯠꯁꯤꯗ ꯀꯟꯅ ꯃꯔꯨ ꯑꯣꯏꯕꯒꯤ ꯁꯤꯒꯤ ꯁꯣꯜꯕ ꯇꯧꯅꯅꯕ ꯇꯧꯔꯤꯉꯩꯗ ꯏꯁꯨꯒꯤ ꯑꯩꯈꯣꯏ ꯁꯨꯒꯤ ꯑꯦꯛꯁꯇꯦꯟ ꯇꯧꯔꯒ ꯑꯃꯨꯛ ꯑꯣꯜ ꯑꯣꯐ ꯑꯦ ꯁꯗꯟ ꯐꯥꯏꯖꯤꯜꯂꯛꯄꯩ ꯄꯣꯠ ꯑꯃꯐꯥꯎ ꯂꯩꯔꯦ ꯍꯥꯏꯇꯥꯔꯦ꯫ ꯑꯗꯨꯅ ꯃꯇꯥꯡꯒꯤꯗꯗꯤ ꯁꯤꯒꯨꯝꯕ IDPꯒꯤ ꯋꯥꯊꯣꯛ ꯑꯗꯒꯤꯗꯤ ꯏꯁꯨꯁꯤꯡꯒꯤ ꯂꯣꯏꯕ ꯅꯥꯏꯗꯦ, ꯉꯁꯤꯃꯛꯁꯨ ꯑꯗꯨꯝ ꯃꯌꯥꯝ ꯊꯣꯛꯂꯛꯇꯅ ꯂꯩꯔꯤꯁꯤꯅꯦ꯫ ꯑꯗꯨꯅ ꯂꯩꯔꯤꯕ ꯄꯣꯠꯁꯤꯗ ꯑꯩꯈꯣꯏꯒꯤ IDPꯁꯤꯡꯒꯤ ꯏꯁꯨꯁꯤ ꯈꯔ ꯃꯈꯩꯗꯤ ꯍꯧꯖꯤꯛ ꯑꯩꯈꯣꯏꯅ ꯄꯣꯖꯤꯇꯤꯚ ꯋꯦꯗ ꯔꯤꯖꯣꯜꯕ ꯇꯧꯕ ꯌꯥꯅꯕ ꯍꯧꯖꯤꯛ PR ꯒꯚꯔꯟꯃꯦꯟꯠꯁꯤꯅ ꯌꯥꯝꯅ ꯀꯔꯝꯕ ꯀꯝꯄ꯭ꯔꯦꯍꯦꯟꯁꯤꯞ ꯑꯣꯏꯕ ꯁ꯭ꯇ꯭ꯔꯦꯇꯦꯖꯤ ꯑꯃ ꯆꯪꯁꯤꯟꯍꯟꯅꯤꯡꯕꯒꯤ ꯑꯄꯥꯝꯕ ꯂꯩ? ꯏꯃꯥ ꯊꯝꯕꯤꯌꯨ꯫ ꯑꯩꯈꯣꯏꯒꯤ IDPꯁꯤꯡꯕꯨ ꯉꯥꯛ ꯁꯦꯟꯕꯤꯔꯤꯕ ꯁꯔꯀꯥꯔꯒꯤ ꯀꯔꯃꯆꯥꯔꯤꯁꯤꯡ, ꯑꯆꯧꯕꯗꯒꯤꯅ ꯃꯆꯥ ꯐꯥꯎꯕ, ꯑꯗꯩ ꯃꯥꯒꯤ ꯃꯥꯒꯤ ACꯒꯤ ꯃꯤꯍꯨꯠ ꯑꯣꯏꯔꯤꯕꯁꯤꯡ, ꯏꯀꯥꯏꯕ ꯌꯥꯝ ꯈꯪꯕꯤꯌꯨ꯫ IDPꯁꯤꯡꯕꯨ ꯅꯈꯣꯏꯅ ꯚꯣꯠ ꯀꯥꯔꯒ ꯅꯈꯣꯏꯅ DCꯅꯦ ꯁꯤꯠꯇ ꯐꯝꯃꯤꯕ, ꯑꯗꯒꯤ ꯅꯣꯏꯅ ꯚꯣꯠ ꯀꯥꯔꯒ ꯃꯤꯍꯨꯠꯅꯦꯅ ꯐꯟꯗꯅ ꯏꯁꯀꯣꯠꯑꯣ ꯀꯔꯤꯑꯣ ꯆꯠꯂꯤꯕ, ꯇꯣꯂꯣꯞ ꯂꯥꯈ 2.5 ꯄꯤꯔꯤꯕ, ꯃꯗꯨ ꯅꯈꯣꯏꯕꯨ ꯐꯝꯍꯜꯂꯤꯕ ꯃꯤ ꯉꯥꯛꯇꯅꯤ ꯃꯗꯨꯗ ꯂꯩꯔꯤꯕ IDP ꯃꯌꯥꯝꯗꯨ꯫ ꯑꯗꯨ ꯈꯟꯕꯤꯌꯨ ꯑꯍꯥꯟꯕꯃꯛꯇꯗ꯫ ꯍꯧꯖꯤꯛ IDPꯅ ꯂꯩꯔꯤꯕ ꯌꯨꯝꯗꯣ, ꯃꯗꯨ ꯍꯣꯁꯄꯤꯇꯥꯜꯒꯤ ICUꯕ ꯀꯥ ꯑꯃ ꯑꯩꯈꯣꯏ ꯂꯩꯗꯥꯏ, ꯑꯅꯥꯕ ꯂꯣꯏꯔꯀꯥꯟꯗ ꯊꯝꯕ ꯀꯣ, ꯑꯗꯨꯒ ꯆꯞ ꯃꯥꯟꯅꯕ ꯃꯐꯝꯅꯤ꯫ ꯃꯔꯝ ꯑꯗꯨꯅ IDPꯁꯤꯡꯗ ꯑꯩꯅ ꯋꯥꯐꯝ ꯑꯃꯇꯪ ꯉꯁꯤꯒꯤ ꯄ꯭ꯂꯦꯠꯐꯣꯝꯁꯤꯗ ꯅꯤꯡꯁꯤꯡꯖꯒꯦ꯫ ꯄꯨꯛꯅꯤꯡ ꯍꯟꯊꯕꯤꯒꯅꯨ꯫ ꯃꯤꯑꯣꯏꯕꯁꯤꯒꯤ ꯋꯥꯐꯝꯁꯤ ꯌꯥꯝ ꯂꯨꯔꯛꯑꯕꯗꯤ ꯌꯥꯝꯅ ꯏꯪꯅ ꯀꯨꯜ ꯑꯣꯏꯅ ꯑꯩꯈꯣꯏ ꯋꯥꯈꯜ ꯈꯟꯕ ꯇꯥꯏ ꯀꯣ꯫ ꯏꯄꯥ ꯄꯥꯈꯠꯄ, ꯑꯗꯩ ꯏꯊꯛ ꯊꯛꯀꯠꯄ ꯌꯥꯗꯦ꯫ ꯃꯤꯑꯣꯏꯕꯗ ꯉꯝꯗꯕ ꯂꯩꯇꯦ꯫ ꯃꯤꯑꯣꯏꯕꯒꯤ ꯊꯧꯅꯥꯁꯤꯗꯤ ꯖꯤꯕ ꯄꯥꯟꯕ ꯁꯥꯃꯨ ꯒꯥꯏꯕ ꯆꯥꯎꯈ꯭ꯔꯕꯁꯦ ꯃꯤꯑꯣꯏꯕꯅ ꯁꯤꯖꯤꯟꯅꯔꯤꯕꯅꯤꯀꯣ꯫ ꯀꯣ, ꯂꯧꯁꯤꯡꯅ ꯁꯥꯃꯨ ꯐꯥꯏ ꯍꯥꯏꯅ ꯑꯩꯈꯣꯏꯅ ꯂꯥꯏꯔꯤꯛ ꯇꯝꯃꯛꯏ ꯑꯉꯥꯡ ꯑꯣꯏꯔꯤꯉꯩꯗꯀꯣ꯫ ꯃꯔꯝ ꯑꯗꯨꯅ ꯃꯣꯏꯁꯤꯡꯁꯤꯗꯤ ꯀꯩꯁꯨ ꯅꯠꯇꯤꯌꯦ꯫ ꯑꯩꯈꯣꯏ ꯃꯌꯥꯝꯗ ꯂꯤꯡꯖꯦꯜ ꯃꯥꯟꯅꯁꯦ ꯀꯣ꯫ ꯑꯗꯨꯒ ꯑꯩꯅ ꯍꯥꯏꯖꯅꯤꯡꯕꯗꯤ IDPꯁꯤꯡꯗ ꯍꯧꯖꯤꯛꯁꯦ ꯁꯤꯒꯤ ꯄꯔꯥ ꯌꯧꯔꯛꯑꯕꯅꯤꯅ, ꯅꯣꯏꯒꯤ ꯆꯈꯥꯎꯁꯦ ꯊꯥꯗꯠꯂꯛꯑꯕꯅꯤꯅ, ꯑꯩꯈꯣꯏꯗꯤ IDPꯁꯤꯡꯗ ꯁꯨꯃꯥꯏꯅꯒ ꯇꯧꯕꯤꯒꯅꯤ ꯍꯥꯏꯕꯁꯤꯗꯤ ꯑꯩꯗꯤ ꯃꯪꯒꯨꯝꯕꯅꯤꯀꯣ꯫ ꯍꯟꯗꯛ ꯊꯣꯛꯂꯛꯄꯗ ꯑꯩ ꯈꯪꯕꯅꯤ꯫ ꯃꯣꯏꯒꯤꯗꯃꯛꯇ ꯈꯟꯕꯗ ꯑꯩ ꯏꯀꯥꯏꯕꯅ, ꯏꯀꯥꯏꯕꯅ ꯌꯨꯝꯗ ꯑꯩ ꯇꯧꯐꯝ ꯂꯥꯛꯐꯝ ꯈꯪꯗꯕꯖꯥꯠꯅꯤ꯫ ꯃꯣꯏ ꯏꯀꯥꯏꯗꯣ ꯃꯣꯏ ꯏꯀꯥꯏꯗ꯭ꯔꯦ, ꯑꯩꯈꯣꯏ ꯏꯀꯥꯏꯔꯦꯕ꯫ ꯑꯗ ꯑꯩꯅ ꯍꯥꯏꯖꯅꯤꯡꯕꯅꯅꯦ, ꯍꯧꯖꯤꯛ ꯑꯩꯈꯣꯏ IDPꯁꯤꯡ ꯂꯤꯁ ꯑꯃ ꯁꯦꯝꯕꯤꯔꯣ, ꯑꯗꯨꯒ ꯃꯥꯏ ꯃꯥꯏ AC ꯈꯥꯏꯗꯣꯛꯄꯤꯔꯣ, ꯑꯗꯨꯒ ꯃꯣꯏ ꯃꯣꯏꯒꯤ MLA ꯑꯩꯈꯣꯏꯅ ꯊꯥꯒꯠꯈꯤꯕ ꯃꯤꯍꯨꯠꯁꯤꯡꯗꯣ, ꯃꯗꯨ ꯀꯧꯔ ꯀꯧꯔꯒ ꯅꯣꯏ IDP ꯂꯩꯐꯝꯗꯨꯗ ꯅꯨꯃꯤꯠ 5ꯅꯤꯔ ꯍꯞꯇꯥ ꯑꯃ ꯑꯃ ꯂꯩꯍꯟꯁꯤ꯫ ꯑꯗꯨꯒ ꯃꯣꯏ ꯈꯪꯒꯅꯦꯕ ꯅꯣꯏ ꯑꯋꯥꯕ, ꯅꯣꯏ ꯊꯣꯡꯕ ꯆꯥꯛ ꯌꯦꯟꯁꯥꯡꯗꯣ ꯑꯗꯨꯝ ꯄꯤꯖꯕ꯫ ꯃꯣꯏ ꯀꯩꯅꯣꯗ AC ꯀꯥꯗ ꯂꯩꯕꯗꯣ, ꯃꯗꯨ ꯊꯥꯗꯣꯛꯑꯒꯅꯦ, ꯃꯗꯨ ꯃꯣꯏ ꯑꯍꯥꯎ ꯑꯍꯥꯎꯕ ꯃꯊꯦꯜ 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 ꯆꯥꯗꯅ, ꯃꯤꯌꯥꯝꯗꯒꯤ ꯏ ꯆꯨꯞꯄꯒ ꯇꯣꯂꯣꯞ ꯂꯧꯔꯒ ꯃꯣꯏ ꯃꯌꯥꯝ ꯆꯥꯔꯤꯕꯗꯣ, ꯃꯗꯨꯒꯤ ꯃꯍꯥꯎꯗꯣ ꯅꯠꯇꯕ ꯅꯣꯏꯅ ꯍꯋꯥꯏ, ꯃꯣꯏꯅ ꯌꯦꯜꯂꯛꯄ ꯇꯤꯟ ꯆꯥꯕ ꯈꯔ ꯊꯣꯡꯉ, ꯑꯩ ꯎꯖꯔꯦ ꯁꯣꯝꯕꯨꯡꯗ ꯂꯥꯛꯄꯗ꯫ ꯇꯤꯟ ꯆꯥꯕ ꯍꯋꯥꯏ ꯀꯪꯇꯛꯇꯣ ꯊꯣꯡꯉꯒꯅꯦ, ꯇꯤꯟ ꯆꯥꯕ ꯃꯍꯤꯗꯣ ꯊꯛꯄꯗꯣ ꯅꯣꯏ ꯇꯣꯠꯂ ꯆꯥꯕꯗ ꯑꯩ ꯎꯔꯛꯑꯦꯕꯀꯣ꯫ ꯑꯗꯩ ꯃꯆꯥ ꯃꯁꯨ ꯃꯌꯥꯝ ꯃꯅꯥ ꯍꯨꯜꯂꯛꯇ ꯌꯥꯗꯦ, ꯀꯩꯗꯧꯗ ꯌꯥꯗꯦ ꯇꯧꯕꯒꯤ ꯋꯥꯅ ꯇꯧꯔꯒ ꯖꯤꯡꯒꯅ ꯀꯨꯞꯄꯒ ꯋꯥꯅ ꯆꯠꯄꯒ ꯁꯪꯒꯣꯏꯅꯤ ꯀꯥꯏꯅ ꯃꯌꯥꯝꯗꯨꯒꯤ ꯊꯧꯗꯣꯛ ꯋꯥꯊꯣꯛ ꯇꯧꯐꯝ ꯀꯥꯏꯅ ꯁꯥꯍꯧꯕꯗꯣ ꯑꯩ ꯎꯔꯛꯑꯦ ꯍꯥꯏꯕ꯫ ꯃꯗꯨꯏ ꯃꯐꯝꯗꯨꯗ ꯃꯣꯏꯁꯦ ꯊꯝ ꯁꯦꯝꯃꯦ ꯑꯩꯈꯣꯏ ꯃꯌꯥꯝꯅ꯫ ꯂꯩꯕꯥꯛꯁꯤꯒꯤ ꯃꯄꯨꯁꯦ ꯑꯩꯈꯣꯏ ꯄ꯭ꯔꯖꯥ ꯃꯤꯌꯥꯝꯁꯤꯅꯦ ꯃꯤ꯫ IDPꯗ ꯂꯩꯕꯁꯤꯡ ꯄꯨꯛꯅꯤꯡ ꯍꯟꯊꯕꯤꯒꯅꯨ ꯃꯤ꯫ ꯑꯩꯈꯣꯏ ꯂꯩꯕꯥꯛ ꯃꯤꯌꯥꯝꯁꯤꯅꯦꯕ ꯃꯅꯤꯄꯨꯔ ꯍꯥꯏꯕ ꯏꯃꯥ ꯂꯩꯕꯥꯛꯁꯤꯒꯤ ꯃꯄꯨꯁꯦ꯫ ꯉꯁꯥꯏ ꯂꯨꯆꯤꯡꯕꯅꯤ ꯀꯥꯏꯅ ꯑꯩꯈꯣꯏꯅ ꯈꯜꯂꯤꯁꯤꯗꯤ ꯑꯩꯈꯣꯏꯅ ꯆꯍꯤ 5ꯒꯤ ꯚꯣꯇꯤꯡ ꯔꯥꯏꯠ ꯄꯤꯔꯒ ꯑꯔꯥꯡꯐꯝ ꯑꯣꯏꯅ ꯊꯥꯕꯅꯦ ꯃꯤ꯫ ꯆꯍꯤ 5 ꯈꯛꯀꯤ꯫ ꯃꯔꯝ ꯑꯗꯨꯅ ꯑꯆꯨꯝꯕ ꯍꯥꯏꯕꯗꯣ ꯄꯨꯊꯣꯛꯄ ꯂꯨꯆꯤꯡꯕ ꯑꯃꯈꯛꯇꯪ ꯗꯔꯀꯥꯔ ꯑꯣꯏꯌꯦ ꯑꯩꯈꯣꯏ ꯃꯅꯤꯄꯨꯔꯗ꯫ ꯑꯐꯕ, ꯑꯆꯨꯝꯕ ꯌꯨꯝꯐꯝ ꯊꯣꯟꯕ ꯍꯩꯕ ꯂꯨꯆꯤꯡꯕ, ꯏꯃꯥ ꯂꯩꯕꯥꯛꯀꯤꯗꯃꯛꯇ ꯊꯋꯥꯏꯒꯁꯦ ꯀꯠꯊꯣꯛꯄ ꯉꯝꯕ, ꯄ꯭ꯔꯖꯥꯒꯤꯗꯃꯛꯇꯗꯤ ꯑꯩ ꯁꯤꯕ ꯐꯥꯎ ꯍꯣꯠꯅꯔꯒꯦ ꯀꯥꯏꯅ, ꯑꯩ ꯍꯥꯠꯂꯁꯨ ꯌꯥꯔꯦ ꯀꯥ ꯍꯥꯏꯕ ꯑꯗꯨꯒꯨꯝꯕ ꯊꯧꯅꯥ ꯂꯩꯕ ꯃꯤ ꯑꯃꯈꯛ ꯗꯔꯀꯥꯔ ꯑꯣꯏ꯫ ꯅꯨꯄꯤ ꯑꯣꯏꯒꯦꯔꯥ ꯅꯨꯄꯥ ꯑꯣꯏꯒꯦꯔꯥ ꯃꯤ ꯑꯃꯈꯛ ꯗꯔꯀꯥꯔ ꯑꯣꯏꯌꯦ꯫ ꯃꯗꯨꯒꯤ ꯂꯨꯆꯤꯡꯕꯗꯨꯅ ꯑꯆꯨꯝꯕ ꯍꯦꯛ ꯆꯠꯂꯕ, ꯉꯁꯤ ꯃꯅꯤꯄꯨꯔꯁꯦ ꯊꯥ 2-3ꯗ ꯄꯨꯡꯏꯪ ꯏꯪꯉꯅꯦꯕ꯫ ꯃꯁꯤ ꯑꯩꯈꯣꯏ ꯈꯪꯖꯩꯌꯦꯕ꯫ ꯀꯩꯅꯣꯗ ꯑꯩꯈꯣꯏ ꯑꯦꯗꯃꯤꯅꯤꯁꯇ꯭ꯔꯦꯁꯟꯁꯦ ꯑꯩꯈꯣꯏ ꯌꯥꯝ ꯌꯥꯎꯖꯔꯛꯑꯦ ꯀꯣ꯫ ꯃꯔꯝ ꯑꯗꯨꯅ ꯑꯆꯨꯝꯕ ꯆꯠꯄ ꯂꯨꯆꯤꯡꯕ ꯑꯃꯈꯛꯇꯪ ꯗꯔꯀꯥꯔ ꯑꯣꯏꯕꯁꯦ ꯄ꯭ꯔꯖꯥ ꯑꯩꯈꯣꯏ ꯃꯌꯥꯝ ꯈꯟꯁꯦꯕ ꯍꯧꯖꯤꯛ꯫ ꯃꯁꯤꯗ ꯑꯩꯈꯣꯏ ꯄꯨꯟꯁꯦꯕ꯫ ꯂꯥꯡꯉꯁꯅꯨ, ꯍꯨꯟꯅꯔꯁꯅꯨ ꯃꯣꯏ ꯃꯌꯥꯝ꯫ ꯀꯪꯒ꯭ꯔꯦꯁ, BJP ꯙꯣꯔꯥ ꯍꯨꯔꯥꯟꯕ ꯐꯥꯎ ꯍꯥꯏꯗꯣꯛꯅꯔꯦꯗꯅ ꯍꯧꯖꯤꯛ꯫ ꯊꯥꯗꯧ ꯑꯃ ꯍꯥꯠꯄꯗꯒꯤ ꯍꯧꯖꯤꯛ ꯊꯥꯗꯧ ꯃꯌꯥꯝꯅ ꯂꯣꯏ ꯍꯥꯏꯗꯣꯔꯛꯑꯦꯗꯅ, ꯑꯩꯈꯣꯏ ꯂꯣꯏ ꯀꯣꯛꯇ ꯂꯩꯔꯦ꯫ ꯃꯔꯝ ꯑꯗꯨꯅ ꯃꯈꯣꯏ ꯅꯦꯁꯅꯦꯜ ꯄꯥꯔꯇꯤ 20 ꯍꯦꯟꯅ ꯑꯩꯈꯣꯏ ꯁꯤꯗ ꯃꯅꯤꯄꯨꯔꯗ ꯑꯩꯈꯣꯏ ꯃꯌꯥꯝꯁꯦ ꯃꯌꯥꯡꯒꯤ ꯃꯤꯅꯥꯏ ꯑꯣꯏꯍꯟꯅꯕ ꯍꯣꯠꯅꯔꯤꯕ ꯃꯌꯥꯝꯁꯦ, ꯃꯁꯤꯒꯤ ꯈꯨꯠꯇꯒꯤ ꯑꯩꯈꯣꯏ ꯅꯥꯟꯊꯣꯛꯅꯕꯒꯤꯗꯃꯛꯇ ꯑꯀꯟꯕ ꯐꯤꯔꯦꯞ ꯑꯃ ꯂꯧꯃꯤꯟꯅꯔꯒ ꯑꯆꯨꯝꯕ ꯆꯠꯄ, ꯏꯃꯥ ꯂꯩꯕꯥꯛꯀꯤꯗꯃꯛꯇ ꯁꯤꯕ ꯉꯝꯒꯗꯕ ꯃꯤꯗꯣ ꯍꯦꯛꯇ ꯆꯣꯡꯊꯣꯔꯛꯎ꯫ ꯑꯩꯅꯦꯅ ꯂꯩꯔꯝꯒꯅꯤ꯫ ꯑꯁꯨꯛ ꯆꯥꯎꯈ꯭ꯔꯕ ꯏꯃꯥ ꯂꯩꯕꯥꯛꯁꯤꯗ ꯀꯔꯤꯒꯤ ꯂꯩꯔꯣꯏ? ꯃꯩꯇꯩꯅ ꯅꯤꯡꯊꯧ ꯄꯥꯜꯂꯤꯉꯩ ꯃꯇꯝꯗꯁꯨ ꯂꯤꯗ ꯇꯧꯔꯒ ꯂꯥꯛꯄꯅꯤ꯫ ꯕ꯭ꯔꯤꯇꯤꯁꯀꯤ ꯃꯈꯥ ꯄꯣꯜꯂꯨꯔꯕ ꯃꯇꯨꯡꯗ ꯗꯦꯃꯣꯀ꯭ꯔꯦꯁꯤꯗꯁꯨ ꯃꯩꯇꯩꯅ ꯂꯤꯗ ꯇꯧꯔꯒ ꯂꯥꯛꯄꯅꯤ꯫ ꯃꯔꯛꯇ ꯃꯩꯇꯩ ꯄꯥꯡꯍꯟ ꯑꯃ ꯀꯥꯔꯝꯃꯤ, ꯆꯤꯐ ꯃꯤꯅꯤꯁꯇꯔ ꯑꯣꯏꯕꯤꯔꯝꯃꯤ, ꯇꯥꯡꯈꯨꯜ ꯈꯔ ꯀꯥꯔꯝꯃꯤ, ꯆꯤꯐ ꯃꯤꯅꯤꯁꯇꯔ ꯑꯣꯏꯕꯤꯔꯝꯃꯤ, ꯑꯗꯨꯕꯨ ꯃꯩꯇꯩꯅ ꯃꯁꯤꯡ ꯌꯥꯝꯅ ꯂꯥꯛꯄꯅꯤ꯫ ꯑꯗꯨꯅꯗꯤ ꯃꯩꯇꯩ ꯑꯩꯈꯣꯏꯕꯨ ꯃꯌꯥꯝ ꯑꯁꯤꯅ ꯅꯨꯡꯉꯥꯏ ꯌꯥꯏꯐꯅ ꯏꯪꯅ ꯆꯤꯛꯅ ꯉꯁꯤ ꯐꯨꯔꯨꯞ ꯃꯌꯥꯝ ꯂꯩꯃꯤꯟꯅꯩꯁꯦ ꯃꯩꯇꯩꯅ ꯄꯨꯛ ꯐꯕꯗꯒꯤ ꯅꯠꯇ꯭ꯔꯣ? ꯃꯩꯇꯩꯁꯤꯅ ꯐꯠꯇꯕ ꯉꯥꯛꯇ ꯈꯜꯂꯝꯕ ꯑꯣꯏꯗꯤ ꯉꯁꯤ ꯂꯩꯃꯤꯟꯅꯔꯤꯕ ꯐꯨꯔꯨꯞ ꯃꯌꯥꯝꯁꯦ ꯂꯩꯃꯤꯟꯅꯕ ꯅꯨꯡꯉꯥꯏꯔꯝꯒꯗ꯭ꯔꯣ? ꯃꯔꯝ ꯑꯗꯨꯅ ꯑꯩꯈꯣꯏꯅ ꯉꯁꯤ ꯂꯤꯗ ꯇꯧꯔꯒ ꯂꯩꯕ ꯃꯐꯝꯁꯤꯗꯩꯗ ꯑꯩꯈꯣꯏ ꯃꯌꯥꯝꯅ ꯂꯩꯃꯤꯟꯅꯔꯤꯕ ꯐꯨꯔꯨꯞ ꯈꯨꯗꯤꯡꯃꯛꯁꯦ, ꯃꯁꯤꯗ ꯑꯩꯅ ꯉꯁꯤꯒꯤ ꯄ꯭ꯂꯦꯠꯐꯣꯝꯁꯤꯗ ꯍꯥꯏꯖꯔꯤ, ꯏꯀꯣꯛ ꯅꯣꯟꯅ ꯍꯥꯏꯖꯕꯅꯤ, ꯃꯌꯥꯝꯅ ꯅꯨꯡꯁꯤꯅ ꯇꯥꯕꯤꯌꯨ꯫ ꯑꯩꯈꯣꯏ ꯂꯨꯆꯤꯡꯕ ꯑꯃꯈꯛ ꯗꯔꯀꯥꯔ ꯑꯣꯏ꯫ ꯀꯔꯝꯕ ꯂꯨꯆꯤꯡꯕ? ꯄꯩꯁꯥ ꯆꯥꯗꯕ, ꯏꯃꯥ ꯂꯩꯕꯥꯛꯀꯤꯗꯃꯛꯇ ꯁꯤꯗꯣꯛꯄ ꯉꯝꯕ, ꯑꯆꯨꯝꯕ ꯆꯠꯄ, ꯄꯨꯝꯅꯃꯛꯄꯨ ꯌꯥꯏꯐꯅꯕ ꯍꯣꯠꯅꯕ, ꯃꯤꯌꯥꯝꯒꯤ ꯁꯦꯕꯥ ꯃꯇꯤꯛ ꯆꯥꯅ ꯇꯧꯕ, ꯃꯁꯤꯒꯨꯝꯕ ꯃꯤ ꯑꯃꯈꯛ ꯗꯔꯀꯥꯔ ꯑꯣꯏꯌꯦ꯫ ꯑꯗꯨꯒꯤ ꯃꯤꯗꯣ ꯑꯩꯈꯣꯏ ꯃꯌꯥꯝ ꯊꯤꯃꯤꯟꯅꯁꯦ꯫ ꯂꯩꯒꯅꯤꯌꯦ ꯏꯃꯥ ꯂꯩꯕꯥꯛꯁꯤꯗ꯫ ꯍꯨꯔꯥꯟꯕ ꯃꯌꯥꯝꯁꯤꯗꯤꯅꯦ ꯂꯣꯏꯁꯤꯟꯈ꯭ꯔꯗꯧꯅꯤꯅꯦ ꯑꯩꯈꯣꯏꯅ꯫ ꯉꯁꯤ ꯑꯃ ꯊꯣꯛ, ꯍꯌꯦꯡ ꯑꯃ ꯊꯣꯛ, ꯍꯪꯆꯤꯠ ꯑꯃ ꯊꯣꯛ, ꯆꯍꯤ 74-5 ꯆꯨꯞꯅ ꯑꯩꯈꯣꯏ ꯈꯥꯡꯉꯛꯄ ꯅꯠꯇ꯭ꯔꯣ? 1949, 16 ꯑꯣꯛꯇꯣꯕꯔꯗꯒꯤ 15 ꯑꯣꯛꯇꯣꯕꯔꯗ ꯉꯁꯤ ꯑꯩꯈꯣꯏꯅ ꯚꯥꯔꯠ ꯕꯔꯁꯒ ꯄꯨꯟꯕ ꯃꯇꯝꯗ ꯅꯣꯡ ꯍꯦꯛ ꯉꯥꯟꯕꯒ ꯑꯩꯈꯣꯏꯒꯤ ꯆꯤꯐ ꯁꯦꯀ꯭ꯔꯦꯇꯔꯤ, ꯆꯤꯐ ꯀꯃꯤꯁꯅꯔ ꯀꯔꯤ ꯇꯧꯈꯤꯒꯦ ꯃꯌꯥꯝ ꯈꯪꯕꯤꯗ꯭ꯔꯣ? ꯃꯌꯥꯝ ꯄꯨꯝꯅꯃꯛꯅ ꯄꯥꯏꯍꯟꯈꯤꯕꯅꯤ꯫ ꯉꯁꯤ ꯁꯤꯛꯀꯤꯝꯅ 1975ꯇ ꯂꯧꯁꯤꯟꯈꯤꯕꯕꯨ ꯑꯗꯨꯒꯨꯝꯕ ꯑꯔꯥꯟꯕ ꯇꯧꯕ ꯀꯪꯒ꯭ꯔꯦꯁ, BJP, ꯍꯥꯕꯤ ꯖꯥꯕꯤ ꯃꯌꯥꯝꯁꯦ ꯆꯪꯕ ꯉꯝꯈꯤꯕ꯭ꯔꯣ ꯁꯤꯛꯀꯤꯝꯗ? ꯑꯩꯈꯣꯏꯒꯤ 1965ꯇ ꯆꯥꯛꯂꯥꯝ ꯈꯣꯡꯆꯠ ꯇꯧꯕ ꯃꯇꯝꯗ ꯃꯤ ꯃꯔꯤ ꯁꯤꯈꯤꯕꯗꯣ ꯀꯅꯥꯅ ꯍꯥꯠꯈꯤꯕꯅꯣ? ꯃꯗꯨꯒꯤ ꯅꯨꯃꯤꯠ ꯑꯗꯨꯗꯒꯤ ꯀꯪꯒ꯭ꯔꯦꯁ ꯑꯁꯦ ꯃꯔꯧ ꯐꯪꯅ ꯃꯨꯊꯠꯀꯗꯕꯅꯤ ꯂꯩꯃꯥꯏꯁꯤꯗꯒꯤ꯫ ꯑꯩꯈꯣꯏꯅ ꯃꯤ ꯑꯣꯏꯗꯕ, ꯋꯥꯈꯜ ꯈꯟꯊꯕ ꯉꯝꯗꯕ, ꯆꯦꯛꯁꯤꯟꯗꯕ ꯄ꯭ꯔꯖꯥ ꯑꯃ ꯑꯣꯏꯕꯗꯒꯤ ꯁꯣꯏꯈꯤꯕ ꯅꯠꯇ꯭ꯔꯥ? ꯇꯦꯀ꯭ꯔꯨꯄꯥꯠꯇ ꯏꯆꯥ 18ꯒꯤ ꯃꯣꯡꯐꯝ ꯊꯝꯕ ꯃꯇꯝꯗ BJPꯅ ꯍꯥꯠꯄꯅꯦꯁꯦ ꯑꯩꯈꯣꯏ ꯃꯌꯦꯛ ꯁꯦꯡꯅ ꯈꯪꯉꯦ꯫ ꯑꯗꯨꯕꯨ ꯅꯨꯃꯤꯠꯇꯨꯗꯒꯤ ꯍꯧꯅ BJP ꯆꯪꯍꯜꯂꯣꯏꯗꯕꯅꯤ꯫ ꯑꯩꯈꯣꯏ ꯀꯔꯤꯒꯤ ꯑꯁꯨꯛ ꯌꯥꯝꯅ ꯋꯥꯈꯜ ꯈꯟꯕ ꯊꯣꯛꯇꯕꯅꯣ ꯑꯃꯗꯤ ꯆꯦꯛꯁꯤꯟꯗꯕꯅꯣ? ꯑꯩꯈꯣꯏ ꯃꯣꯏꯗꯒꯤ ꯅꯤꯔꯒ ꯆꯥꯒꯗ꯭ꯔꯥ? ꯑꯩꯈꯣꯏ ꯄꯥꯡꯒꯜ ꯂꯩꯔꯤ, ꯈꯨꯠ ꯈꯣꯡ ꯀꯔꯤ ꯀꯔꯤ ꯋꯥꯠꯂꯤ ꯑꯩꯈꯣꯏ? ꯑꯩꯈꯣꯏ ꯏꯔꯝꯗꯝ ꯂꯩꯍꯥꯎ ꯐꯈ꯭ꯔꯕ, ꯃꯤꯅ ꯄꯣꯠ ꯑꯃ ꯊꯥꯕꯗ 10 ꯄꯥꯟꯕꯗ ꯑꯩꯈꯣꯏꯒꯤꯗꯤ 100 ꯄꯥꯟꯕꯅꯤ꯫ ꯏꯕꯨꯛ ꯊꯟꯅꯕ ꯆꯥꯅꯅꯕ ꯑꯩꯈꯣꯏ ꯍꯣꯠꯅꯒꯅꯤ꯫ ꯏꯄꯥ ꯏꯄꯨꯅ ꯅꯤꯔꯒ ꯆꯥꯔꯝꯕ꯭ꯔꯥ ꯑꯩꯈꯣꯏꯁꯦ? ꯑꯩꯈꯣꯏꯕꯨ ꯑꯁꯨꯛ ꯌꯥꯝꯅ ꯃꯤꯅꯥꯏ ꯅꯩꯊꯥꯡꯗꯧꯅ ꯑꯩꯈꯣꯏꯕꯨ ꯊꯝꯕꯤꯕ, ꯀꯥꯡꯄꯣꯛꯄꯤꯗ ꯂꯝꯕꯤ ꯍꯥꯡꯉꯦꯌꯦ꯫ ꯍꯌꯦꯡ ꯍꯪꯆꯤꯠ ꯑꯃꯨꯛ ꯀꯔꯤ, ꯏꯀꯣꯅꯣꯃꯤ ꯕ꯭ꯂꯣꯀꯦꯠ ꯇꯧꯔꯦꯌꯦ꯫ ꯍꯥ? ꯀꯅꯥꯅꯣ ꯍꯧꯖꯤꯛ ꯆꯠꯄ ꯉꯝꯗꯣꯏꯁꯦ? ꯑꯝꯇ ꯆꯠꯂꯨꯅꯦ ꯁꯤꯗ꯫ ꯃꯤꯅꯤꯁꯇꯔ, ꯆꯤꯐ ꯃꯤꯅꯤꯁꯇꯔꯅꯤ ꯀꯥꯏꯅ ꯑꯩꯈꯣꯏꯅ ꯈꯟꯈꯤꯕ ꯃꯤꯍꯨꯠ ꯃꯌꯥꯝꯗꯣ ꯑꯝꯇ ꯆꯠꯂꯣ꯫ ꯀꯪꯒ꯭ꯔꯦꯁꯀꯤ ꯋꯥ ꯈꯪꯗꯦ, ꯑꯩꯈꯣꯏ BJP ꯋꯥ ꯈꯪꯗꯦ, ꯃꯤꯍꯨꯠ ꯃꯌꯥꯝꯗꯣ ꯑꯝꯇ ꯆꯠꯂꯣ꯫ ꯃꯤꯍꯨꯠ ꯃꯌꯥꯝꯗꯣ ꯑꯝꯇ ꯆꯠꯂꯣ꯫ ꯅꯣꯏ ꯒꯥꯔꯤ ꯐꯖ ꯐꯖꯕꯗꯣ ꯇꯣꯡꯉꯒ ꯀꯥꯡꯄꯣꯛꯄꯤꯗꯒ ꯀꯨꯝꯗꯅ ꯈꯣꯠꯇꯅ ꯆꯥ ꯅꯨꯡ ꯊꯛꯇꯅ ꯑꯝꯇ ꯇꯧꯅꯦ꯫ ꯑꯩꯈꯣꯏ ꯃꯌꯥꯝꯒꯤ ꯃꯍꯨꯠ ꯁꯤꯜꯂ ꯅꯣꯏ ꯆꯠꯂꯣ꯫ ꯅꯣꯏ 40 ꯅꯠꯇ꯭ꯔꯣ? ꯑꯃꯤꯠ ꯁꯥꯍ ꯀꯥꯗ ꯅꯍꯥꯟꯋꯥꯏ ꯖꯅ ꯀꯣꯂꯣꯝꯅ ꯊꯥꯔꯛꯄꯗꯣ, ꯑꯗꯨ ꯀꯅꯥ ꯊꯥꯔꯤꯅꯣ? ꯑꯩꯈꯣꯏ ꯀꯦꯟꯗ꯭ꯔ 40ꯒꯤ ꯄ꯭ꯔꯖꯥ 40ꯗ ꯊꯥꯔꯤꯕꯅꯤꯅꯦ ꯑꯗꯣ꯫ ꯄꯨꯟꯁꯤꯗ ꯀꯥꯎ ꯌꯥꯒꯗ꯭ꯔꯣ? ꯑꯩꯈꯣꯏꯗꯤ ꯑꯏꯕꯤꯅꯦ, ꯏꯔꯒ ꯊꯝꯃꯝꯃꯗꯧꯅꯤ꯫ ꯏꯃꯥ ꯂꯩꯕꯥꯛꯁꯤꯗ ꯆꯥꯔꯣꯟ ꯁꯨꯔꯣꯟ ꯇꯨꯡꯒꯤ ꯃꯔꯣꯟ ꯀꯌꯥꯅ ꯂꯥꯛꯄꯗ MLA 40ꯗ ꯀꯣꯂꯣꯝꯅ ꯊꯥꯔꯛꯑꯦ ꯍꯥꯏꯕꯁꯦ ꯑꯩꯈꯣꯏ ꯏꯔꯒ ꯊꯝꯃꯝꯃꯗꯧꯕꯅꯤ꯫ ꯍꯤꯁꯇ꯭ꯔꯤ ꯑꯣꯏꯅ ꯂꯩꯍꯧꯔꯗꯧꯕꯅꯤ꯫ ꯑꯁꯨꯛ ꯌꯥꯝꯅ ꯊꯃꯣꯏ ꯀꯥꯏꯕ, ꯑꯁꯨꯛ ꯌꯥꯝꯅ ꯑꯩꯈꯣꯏꯕꯨ ꯎꯁꯤꯠꯄꯤꯗꯕ, ꯊꯑꯣꯏꯕꯤꯗꯕ꯫ ꯉꯁꯤ BJPꯅꯦꯅ ꯂꯩꯔꯤꯕ ꯃꯌꯥꯝꯁꯦ ꯀꯪꯒ꯭ꯔꯦꯁ ꯉꯥꯛꯇ ꯅꯠꯇ꯭ꯔꯣ? ꯅꯣꯏ ꯀꯅꯥꯅ BJPꯅꯦꯅ ꯃꯌꯦꯛ ꯁꯦꯡꯅ ꯂꯥꯏꯕꯛꯇ ꯊꯦꯠꯂ ꯂꯩꯕ꯭ꯔꯣ? ꯅꯣꯏ ꯀꯪꯒ꯭ꯔꯦꯁꯅꯦꯅ ꯀꯅꯥꯅ ꯅꯔꯥꯏꯕꯛ ꯊꯦꯠ ꯂꯩꯕꯅꯣ? NPP ꯍꯥꯏꯕ ꯅꯨꯡꯁꯤꯈ꯭ꯔꯕ ꯏꯁꯥꯒꯤ ꯏꯄꯣꯠ ꯔꯤꯖꯅꯦꯜ ꯄꯥꯔꯇꯤ ꯑꯃ ꯁꯦꯝꯃꯒ 1968 26 ꯗꯤꯁꯦꯝꯕꯔꯗꯒꯤ ꯂꯤꯡꯈꯠꯂꯒ ꯊꯝꯕꯕꯨ ꯃꯗꯨꯗꯩ ꯇꯣꯛꯂꯒ ꯀꯪꯒ꯭ꯔꯦꯁꯇ ꯑꯃꯨꯛ ꯆꯣꯡꯁꯤꯟꯕ ꯅꯠꯇ꯭ꯔꯥ ꯃꯌꯥꯝ? 1972ꯗ ꯑꯂꯤꯃꯨꯗꯤꯟꯅ ꯄꯥꯟꯕꯤꯕ ꯃꯇꯝꯗ ꯅꯠꯇ꯭ꯔꯥ ꯉꯁꯤ ꯄꯨꯁꯜꯂꯛꯑꯝꯕ ꯔꯤꯝꯁ ꯌꯦꯡꯕꯤꯌꯨ, ꯃꯦꯟ ꯒꯦꯠꯇ 1972 ꯊꯥꯕꯅꯤ꯫ ꯃꯤꯌꯥꯝ ꯌꯦꯡꯕꯤꯗꯕ ꯇꯧꯒꯅꯨ, ꯆꯦꯛꯁꯤꯟꯕꯤꯗꯕ ꯇꯧꯒꯅꯨ꯫ ꯑꯗ MU ꯀꯅꯥꯅ ꯄꯣꯔꯛꯑꯝꯃꯤ? ꯀꯪꯒ꯭ꯔꯦꯁꯅ ꯇꯧꯋꯦꯅꯦ꯫ ꯃꯥ ꯑꯂꯤꯃꯨꯗꯤꯟ ꯍꯣꯏꯒꯤ ꯃꯇꯝꯗ ꯄꯣꯔꯛꯑꯝꯃꯤꯕꯅꯤ꯫ ꯃꯗꯨꯅ ꯐꯝ ꯑꯗꯨ ꯁꯔꯕꯅꯥꯁ ꯁꯥꯒꯦ ꯀꯥꯏꯔꯀꯥꯟꯗ ꯀꯪꯒ꯭ꯔꯦꯁꯇ ꯄꯥꯏꯔꯀꯥꯟꯗ ꯀꯪꯒ꯭ꯔꯦꯁꯅ ꯁꯦꯝꯕ ꯁꯥꯒꯠꯂꯦ꯫ ꯑꯗꯨ ꯀꯪꯒ꯭ꯔꯦꯁꯅ ꯄꯣꯔꯛꯑꯦ꯫ ꯑꯩꯈꯣꯏꯅ ꯄꯣꯔꯛꯏꯕ ꯍꯤꯁꯇ꯭ꯔꯤ ꯈꯨꯗꯤꯡꯃꯛ ꯈꯪꯉꯤꯕꯅꯤ꯫ MU, ꯅꯦꯍꯨꯅ ꯍꯧꯖꯤꯛ ꯂꯩꯔꯤꯕꯁꯦ ꯏꯟꯗꯤꯔꯥ ꯒꯥꯟꯙꯤ ꯌꯨꯅꯤꯚꯔꯁꯤꯇꯤꯅ ꯂꯤꯡꯈꯠꯀꯦꯅ ꯇꯧꯔꯝꯕꯗꯒꯤ ꯃꯅꯤꯄꯨꯔ ꯌꯨꯅꯤꯚꯔꯁꯤꯇꯤ ꯁꯠꯇꯅ ꯄꯣꯔꯛꯄꯗꯒꯤ ꯅꯦꯍꯨꯅ ꯊꯣꯜꯍꯧꯔꯤꯕꯅꯦ ꯑꯥꯗ꯫ ꯑꯩꯈꯣꯏꯅ ꯈꯪꯖꯕ, ꯑꯩꯈꯣꯏꯅ ꯎꯖꯕ ꯑꯆꯨꯝꯕ ꯍꯥꯏꯕꯗꯣ ꯃꯗꯨ ꯃꯥꯡꯍꯟꯒꯨꯝꯁꯤ꯫ Truth is eternal reality ꯍꯥꯏ ꯀꯣ꯫ ꯑꯗꯨꯅ those who teach truth are the true pioneers of life high. ꯃꯁꯤꯅꯤ ꯑꯩꯈꯣꯏ ꯑꯆꯨꯝꯕ ꯍꯥꯏꯕꯁꯦ ꯄꯨꯊꯣꯛꯅꯕ ꯃꯤ ꯑꯃꯈꯛ ꯗꯔꯀꯥꯔ ꯑꯣꯏ꯫ ꯃꯤ ꯑꯃꯗꯣ ꯃꯅꯤꯄꯨꯔꯗ ꯄꯥꯛ ꯁꯟꯅ ꯑꯩꯈꯣꯏ ꯃꯌꯥꯝ ꯊꯤꯃꯤꯟꯅꯁꯤ꯫ ꯅꯣꯏ ꯁꯨꯏꯁꯥꯏꯗ ꯇꯧꯒꯅꯨ, ꯅꯣꯏ ꯅꯄꯨꯛꯅꯤꯡ ꯍꯟꯊꯒꯅꯨ꯫ IDPꯁꯤꯡ ꯍꯧꯖꯤꯛ ICUꯗ ꯂꯩꯕꯗꯧꯅ ꯂꯩꯔꯤꯕꯅꯤ, ꯑꯩꯈꯣꯏ ꯈꯪꯖꯩ꯫ ꯃꯔꯝ ꯑꯗꯨꯅ ꯑꯋꯥꯕ ꯃꯆꯥ ꯂꯦꯝꯅ ꯃꯥꯡꯗꯦ ꯍꯥꯏꯕ ꯑꯃꯁꯨ ꯂꯩ꯫ ꯑꯗꯨ ꯈꯪꯅ ꯑꯩꯈꯣꯏꯅ ꯊꯃꯣꯏꯗ ꯊꯝꯃꯒ ꯉꯁꯤ ꯏꯃꯥ ꯂꯩꯕꯥꯛꯁꯤꯗ ꯑꯩꯈꯣꯏꯅ ꯑꯆꯨꯝꯕ, ꯑꯩꯈꯣꯏꯒꯤ ꯏꯁꯦꯡ ꯁꯦꯡꯕ ꯏꯃꯥ ꯂꯩꯕꯥꯛꯀꯤ ꯏ ꯃꯔꯤꯛ ꯃꯔꯤꯛꯅ ꯁꯦꯝꯕ ꯑꯗꯨꯒꯨꯝꯕ ꯃꯆꯥꯁꯤꯡ ꯑꯗꯨ ꯊꯣꯛꯂꯛꯇꯨꯅ ꯑꯩꯈꯣꯏ ꯂꯣꯀꯦꯜ ꯄꯥꯔꯇꯤ ꯂꯤꯡꯈꯠꯄꯤꯌꯨ, ꯑꯩꯈꯣꯏ ꯁꯄꯣꯔꯠ ꯇꯧꯖꯒꯦ, ꯏꯃꯥ ꯂꯩꯕꯥꯛ ꯀꯜꯍꯧꯁꯤ ꯍꯥꯏꯕ ꯋꯥꯐꯝꯁꯦ ꯃꯌꯥꯝꯒꯤ ꯃꯐꯝꯗ ꯊꯝꯖꯔꯤ꯫ ꯌꯥꯝ ꯅꯨꯡꯉꯥꯏꯖꯩ, ꯏꯃꯥ꯫ ꯏꯃꯥ, ꯂꯣꯏꯔꯛꯄꯒꯤꯁꯦ ꯀ꯭ꯂꯣꯖꯤꯡ ꯔꯤꯃꯥꯔꯛ ꯑꯣꯏꯅ ꯏꯃꯥ ꯇꯦꯟꯇꯛꯅ ꯊꯝꯕꯤꯌꯨ, ꯏꯃꯥ꯫ ꯍꯧꯖꯤꯛꯇꯤ ꯑꯩꯈꯣꯏꯅ ꯍꯥꯏꯖꯅꯤꯡꯕꯁꯤ, ꯑꯆꯨꯝꯕ ꯇꯧꯕꯤꯌꯨ꯫ ꯂꯩꯕꯥꯛꯀꯤ ꯀꯔꯃꯆꯥꯔꯤ ꯄꯨꯝꯅꯃꯛ, ꯃꯤꯍꯨꯠꯁꯤꯡ ꯄꯨꯝꯅꯃꯛ, ꯑꯩꯈꯣꯏꯒꯤ ꯅꯨꯡꯁꯤꯖꯔꯕ ꯏꯔꯩꯆꯥ ꯃꯌꯥꯝ ꯑꯃ, ꯑꯩꯈꯣꯏ ꯂꯝꯗꯝꯁꯤꯗ ꯄꯣꯛꯆꯕ, ꯂꯝꯗꯝꯁꯤꯗ ꯍꯤꯡꯖꯕ, ꯂꯝꯗꯝꯁꯤꯗ ꯁꯤꯒꯗꯧꯔꯤꯕ ꯌꯦꯜꯍꯧ ꯐꯨꯔꯨꯞꯁꯤꯡꯁꯤꯕꯨ ꯑꯁꯨꯛ ꯌꯥꯝꯅ ꯃꯔꯥꯏꯕꯛ ꯊꯤꯕ ꯈꯪꯍꯧꯗꯅ ꯊꯣꯛꯏꯕ ꯊꯧꯗꯣꯛ ꯑꯁꯤ ꯅꯤꯡꯁꯤꯡꯕꯤꯕ ꯀꯥꯎꯕꯤꯒꯅꯨ꯫ ꯑꯃꯗꯤ ꯃꯈꯣꯏꯁꯤꯡ ꯑꯁꯤꯕꯨ ꯑꯩꯈꯣꯏ ꯄꯨꯝꯅꯃꯛꯅ ꯅꯨꯡꯁꯤꯕꯤꯕ ꯑꯃ ꯆꯪꯉꯤ꯫ ꯄꯤꯛꯏꯕ ꯑꯉꯥꯡ ꯃꯌꯥꯝ ꯑꯁꯤꯒꯤ ꯇꯨꯡꯒꯤ ꯄꯨꯟꯁꯤ ꯑꯩꯈꯣꯏ ꯈꯟꯁꯤ꯫ ꯑꯗꯨꯒ ꯁꯔꯀꯥꯔꯅ ꯑꯆꯨꯝꯕ ꯍꯥꯏꯕꯗꯨ ꯆꯠꯄꯤꯔꯕ ꯃꯇꯝꯗ ꯂꯩꯕꯥꯛ ꯄ꯭ꯔꯖꯥ ꯈꯨꯗꯤꯡꯃꯛ ꯅꯨꯡꯉꯥꯏ ꯌꯥꯏꯐꯅ ꯍꯤꯡꯒꯗꯕꯅꯤ꯫ ꯁꯔꯀꯥꯔꯅ ꯑꯔꯥꯟꯕ ꯆꯠꯂꯕꯗꯤ ꯂꯤꯟ ꯃꯃꯤꯠ ꯇꯥꯡꯕꯗ ꯑꯩꯈꯣꯏ ꯂꯩꯕꯥꯛ ꯁꯤꯅꯕꯒꯤ ꯐꯤꯕꯝ ꯑꯗꯣ ꯁꯥꯡꯂꯕ ꯆꯍꯤ ꯑꯁꯤ ꯑꯩꯈꯣꯏ ꯊꯦꯡꯅꯗꯨꯅ ꯂꯥꯛꯑꯦ꯫ ꯃꯔꯝ ꯑꯗꯨꯅ ꯍꯧꯖꯤꯛꯇꯤ ꯃꯗꯨꯒꯤ ꯊꯕꯛ ꯑꯗꯨ ꯊꯥꯗꯣꯛꯄꯤꯔꯣ꯫ ꯉꯁꯤ ꯐꯠꯇꯕ ꯑꯃ ꯈꯜꯂꯕꯁꯨ ꯃꯤꯀꯨꯞ ꯑꯗꯨꯒꯤ ꯊꯪꯅꯕ ꯃꯤꯀꯨꯞ ꯑꯗꯨꯗ ꯐꯖꯕ ꯋꯥꯈꯜꯂꯣꯟ ꯑꯐꯕ ꯑꯃ ꯈꯟꯕ ꯍꯥꯏꯕꯁꯦ ꯃꯤꯑꯣꯏꯕ ꯑꯩꯈꯣꯏꯗ ꯊꯧꯅꯥꯁꯦ ꯏꯁꯣꯔꯅ ꯍꯥꯞꯄꯅꯤ꯫ ꯃꯔꯝ ꯑꯗꯨꯅ ꯑꯐꯕ ꯋꯥꯈꯜꯂꯣꯟ ꯃꯌꯥꯝ ꯑꯃ ꯄꯨꯊꯣꯛꯄꯤꯗꯨꯅ ꯉꯁꯤ ꯂꯥꯏꯕꯛ ꯊꯤꯔꯕ ꯃꯅꯤꯄꯨꯔꯁꯤꯗ ꯈꯪꯍꯧꯗꯅ ꯊꯣꯛꯂꯛꯄ ꯏꯔꯥꯡ ꯑꯁꯤꯕꯨ ꯀꯔꯝꯍꯥꯏꯅ ꯇꯧꯔꯒ ꯀꯟꯇ꯭ꯔꯣꯜ ꯇꯧꯔꯒ ꯂꯥꯛꯁꯟꯒꯗꯒꯦ ꯑꯃꯗꯤ ꯅꯨꯡꯉꯥꯏꯕ ꯃꯥꯏꯀꯩꯗ ꯄꯨꯔꯛꯀꯗꯒꯦ ꯍꯥꯏꯕꯁꯦ ꯉꯁꯤꯒꯤ ꯊꯧꯒꯥꯏ ꯄꯨꯕꯤꯔꯤꯕ ꯑꯩꯈꯣꯏꯒꯤ ꯃꯤꯍꯨꯠꯁꯤꯡ, ꯃꯤꯍꯨꯠꯇꯅꯤ ꯑꯩꯈꯣꯏꯅ ꯈ꯭ꯋꯥꯏꯗꯒꯤ ꯆꯥꯎꯅ ꯉꯥꯡꯅꯤꯡꯉꯤꯁꯦ꯫ ꯑꯗꯨꯕꯨ ꯃꯣꯏꯔꯥꯡ ACꯒꯤ ꯃꯤꯍꯨꯠꯇꯤ ꯑꯩꯈꯣꯏ ꯌꯥꯝꯅ ꯄꯦꯟꯖꯗꯦ꯫ ꯑꯗꯨꯒ ꯑꯇꯣꯞꯄ ꯃꯤꯍꯨꯠꯁꯤꯡꯁꯨ ꯑꯩꯈꯣꯏ ꯌꯥꯝꯅ ꯊꯨꯅ ꯃꯁꯤ ꯖꯨꯗꯤꯁꯤꯌꯦꯜ ꯏꯟꯀ꯭ꯋꯥꯔꯤ ꯇꯧꯕ ꯐꯥꯎ ꯌꯥꯏ꯫ ꯃꯁꯤ ꯍꯥꯏꯗꯤ ꯑꯃꯅ ꯂꯣꯏ ꯃꯥꯡꯊꯣꯛꯄ ꯍꯥꯏꯗꯣ, ꯆꯦꯡ ꯏꯁꯤꯡ ꯗꯔꯝ ꯑꯃ ꯀꯦꯔꯣꯁꯤꯟ ꯗ꯭ꯔꯣꯞ ꯑꯃ ꯇꯥꯔꯗꯤ ꯁꯤꯖꯤꯟꯅꯕ ꯌꯥꯗꯕꯗꯧꯅ, ꯃꯁꯤ ꯑꯩꯈꯣꯏ ꯌꯥꯝ ꯊꯨꯅ ꯃꯁꯤ CSOꯁꯤꯡ, ꯏꯆꯥ ꯏꯁꯨꯁꯤꯡ ꯑꯃꯗꯤ ꯂꯩꯕꯤꯔꯤꯕ ꯑꯣꯔꯒꯅꯥꯏꯖꯦꯁꯟ ꯇꯧꯔꯤꯕ ꯃꯌꯥꯝꯅ ꯃꯁꯤ ꯌꯥꯝꯅ ꯑꯊꯨꯕ ꯃꯇꯝꯗ ꯌꯦꯡꯕ ꯗꯔꯀꯥꯔ ꯑꯣꯏ꯫ ꯑꯗꯨꯅ ꯃꯈꯣꯏꯅ ꯋꯥꯔꯤꯕꯁꯤ ꯁꯣꯔꯣꯛꯇ ꯑꯩꯈꯣꯏꯅ ꯃꯣꯏꯅ ꯀꯦꯟꯗꯜ ꯁꯥꯄꯣꯟ ꯁꯔꯞ ꯌꯣꯟꯕꯁꯤꯕꯨ ꯅꯨꯡꯁꯥ ꯃꯔꯛꯇꯨꯗ ꯃꯃꯥꯏꯗꯨ ꯀꯥꯊꯦꯛꯑꯒ ꯌꯣꯜꯂꯦ ꯍꯥꯏꯕ꯫ ꯑꯁꯤꯒꯨꯝꯕ ꯃꯌꯥꯝꯁꯦ ꯑꯩꯈꯣꯏꯅ ꯈꯖꯤꯛꯇ ꯑꯣꯏꯔꯒꯁꯨ ꯃꯇꯦꯡ ꯄꯥꯡꯅꯅꯕ ꯑꯩꯈꯣꯏ ꯃꯌꯥꯝ ꯆꯪꯁꯤꯟꯗꯅ ꯑꯆꯨꯝꯕ ꯍꯥꯏꯕꯗꯣ ꯀꯗꯥꯏꯗ ꯂꯩꯕꯒꯦ ꯍꯥꯏꯕꯗꯣ ꯊꯤꯗꯣꯛꯃꯤꯟꯅꯔꯒ ꯃꯁꯤ ꯑꯩꯈꯣꯏ ꯄꯥꯡꯃꯤꯟꯅꯁꯤ꯫ ꯀꯪꯒ꯭ꯔꯦꯁꯇ ꯉꯥꯛꯇ ꯏꯟꯁꯤꯟꯕꯁꯨ ꯑꯣꯄꯣꯖꯤꯁꯟꯅꯦꯅ ꯐꯠꯇꯦ꯫ ꯑꯩꯈꯣꯏꯅꯁꯨ ꯃꯇꯦꯡ ꯑꯃꯨꯛ ꯄꯥꯡꯁꯤꯟꯕ, ꯑꯗꯨꯒ ꯀꯪꯒ꯭ꯔꯦꯁꯀ ꯑꯩꯈꯣꯏꯒ ꯄꯨꯟꯅ ꯆꯠꯃꯤꯟꯅꯔꯒ ꯃꯁꯤꯒꯤ ꯑꯋꯥꯕ ꯃꯌꯥꯝꯁꯦ ꯀꯟꯃꯤꯟꯅꯁꯤ ꯍꯥꯏꯕ ꯋꯥꯐꯝꯁꯦ ꯃꯌꯥꯝꯒꯤ ꯃꯐꯝꯗ